ꯂꯥꯏꯃꯨ ꯃꯦꯔꯥꯅ, "ꯃꯇꯥꯎ, ꯑꯩꯗꯤ ꯈꯔ ꯄꯤꯛꯄꯅꯤꯅ ꯈꯔ ꯇꯞꯅ ꯏꯜꯂꯛꯎ꯫ ꯈꯣꯡꯁꯦ ꯂꯥꯝꯕ ꯐꯪꯗꯦ, ꯕ꯭ꯔꯦꯛ ꯐꯥꯕ ꯉꯝꯗꯦ" ꯍꯥꯏꯕ꯫ ꯃꯈꯣꯏ ꯑꯅꯤꯅ ꯁꯨꯝ ꯂꯥꯛꯄꯗ ꯃꯐꯝꯗꯨ ꯌꯧꯔꯛꯂꯝꯃꯤ꯫ ꯃꯇꯝꯗꯨꯗ ꯂꯥꯏꯃꯨ ꯕꯣꯝꯗꯨ ꯚꯥꯞ ꯑꯣꯏꯍꯧꯗꯕꯗꯒꯤ ꯑꯉꯝꯕ ꯂꯝꯕꯤꯗꯨꯗꯒꯤ ꯈꯔ ꯀꯟꯅ ꯏꯟꯈꯤꯔꯝꯃꯤ꯫ ꯑꯃꯗꯨꯗꯤ ꯁꯥꯏꯀꯜꯅꯦ ꯒꯥꯔꯤꯅꯦ ꯄꯨꯂꯞ ꯆꯥꯎꯔꯕ ꯉꯥꯌꯣꯛ ꯄꯨꯈ꯭ꯔꯤ ꯑꯗꯨꯗ ꯌꯨꯡꯅ ꯑꯗꯨꯃꯛ ꯇꯥꯁꯤꯟꯈ꯭ꯔꯦ꯫ ꯂꯥꯏꯃꯨ ꯃꯦꯔꯥꯅ, "ꯑꯣꯏꯃꯥ, ꯑꯩꯗꯤ ꯁꯤꯔꯦꯗꯅ! ꯍꯦ, ꯅꯪꯕꯨ ꯁꯣꯅꯣ ꯆꯨꯕ꯭ꯔꯣ? ꯄꯨꯔꯥ ꯕꯦꯔꯥꯒꯤ ꯕꯣꯝꯅꯤ꯫ ꯈ꯭ꯋꯥꯡꯒꯁꯦ ꯂꯣꯏꯅ ꯇꯦꯛꯂꯕ꯭ꯔꯥ ꯀꯩꯅꯣꯝ ꯇꯧꯔꯦ" ꯁꯤ ꯍꯥꯏꯗꯨꯅ ꯃꯁꯥꯗꯨ ꯇꯦꯛꯊꯣꯛꯇꯨꯅ ꯈꯥꯡꯂꯤ꯫ ꯂꯥꯏꯃꯨ ꯕꯣꯝꯗꯨꯁꯨ ꯃꯇꯧꯗꯨꯗ ꯌꯥꯝꯅ ꯅꯣꯛꯅꯤꯡꯕ ꯐꯥꯎꯔꯕꯅꯤ꯫ ꯃꯥꯁꯨ ꯃꯈꯨꯠꯀꯥꯗꯨ ꯇꯤꯡꯊꯣꯛꯇꯨꯅ ꯍꯥꯏꯔꯛꯏ꯫ ꯕꯣꯝꯅ, "ꯃꯇꯥꯎ, ꯑꯩ ꯁꯣꯏꯈ꯭ꯔꯦ꯫ ꯁꯦ, ꯑꯩꯒꯤ ꯈꯨꯠꯁꯦ ꯄꯥꯏꯔꯛꯎ, ꯑꯩ ꯆꯤꯡꯈꯠꯄꯤꯒꯦ꯫" ꯑꯃꯗꯨꯗꯤ ꯃꯍꯥꯛꯅ ꯍꯥꯏꯔꯤꯕꯗꯨ ꯇꯥꯕꯤꯕ ꯅꯠꯇꯦ꯫ ꯃꯈꯨꯠꯇꯨꯅ ꯀꯔꯤꯅꯣꯃ ꯊꯤꯕꯒꯨꯝꯅ ꯀꯣꯏꯃꯥ ꯃꯥꯔꯤ ꯏꯁꯤꯡ ꯃꯅꯨꯡꯗꯨꯗ꯫ ꯂꯥꯏꯃꯨ ꯕꯣꯝꯗꯨ ꯁꯨꯝ ꯌꯦꯡꯂꯝꯕꯗꯒꯤ ꯁꯥꯎꯅꯤꯡꯅ ꯂꯥꯎꯔꯛꯏ꯫ ꯕꯣꯝꯅ, "ꯃꯤꯅ ꯆꯤꯡꯈꯠꯄꯤꯒꯦ ꯍꯥꯏꯔꯒ ꯇꯥꯗ ꯃꯈꯩ ꯑꯗꯨꯗ ꯉꯥ ꯂꯨꯝꯗꯨꯅ ꯂꯩꯔꯤꯕꯗꯨꯕꯨ ꯑꯩꯈꯣꯏꯒꯤꯁꯦ ꯉꯥ ꯐꯥꯕ ꯁꯥꯟꯅꯕ ꯂꯥꯛꯂꯤꯕ꯭ꯔꯣ?" ꯃꯦꯔꯥꯅ, "ꯑꯣ, ꯑꯩꯁꯦ ꯑꯦꯂꯥꯁꯇꯤꯛ ꯌꯥꯎꯗꯕ ꯈꯣꯡꯒ꯭ꯔꯥꯎ ꯑꯃ ꯁꯦꯠꯈꯤꯕꯅꯤ꯫ ꯑꯗꯨꯕꯨ ꯇꯥꯏꯇꯥꯅꯤꯛꯀꯤ ꯍꯤ ꯇꯦꯛꯄꯒꯨꯝꯅ ꯏꯁꯤꯡ ꯃꯅꯨꯡꯁꯤꯗ ꯌꯨꯡꯁꯤꯟꯈꯤꯕꯗ ꯈꯣꯡꯒ꯭ꯔꯥꯎꯗꯨ ꯀꯔꯣꯝꯗ ꯄꯥꯏꯈ꯭ꯔꯕꯅꯣ ꯈꯪꯗ꯭ꯔꯦ꯫ ꯑꯗꯨ ꯊꯤꯔꯤꯕꯅꯤ, ꯈꯪꯂꯕꯣ?" ꯋꯥꯍꯩꯗꯨ ꯇꯥꯕꯗ ꯕꯣꯝꯗꯣ ꯐꯥꯒꯤ ꯑꯃꯨꯛ ꯇꯧꯔꯛꯏ꯫ "ꯊꯤꯌꯨ, ꯊꯤꯌꯨ, ꯃꯁꯤꯒꯤ ꯄꯨꯈ꯭ꯔꯤꯁꯦ ꯉꯥꯆꯤꯛ ꯌꯥꯝ ꯂꯩ ꯍꯥꯏꯅꯕꯅꯤ, ꯑꯃꯨꯛ ꯆꯤꯛꯆꯅꯤ꯫" ꯁꯨꯝꯅ ꯍꯥꯏꯔꯛꯄꯗ ꯑꯃꯗꯨꯁꯨ ꯈꯪꯄ꯭ꯔꯦꯛ ꯌꯥꯝꯅ ꯊꯨꯅ ꯀꯪꯐꯥꯜ ꯇꯝꯅ ꯀꯥꯈꯠꯂꯛꯏ꯫ ꯀꯕꯣꯀꯪ ꯃꯔꯥꯅꯤ ꯀꯔꯤꯅꯤ ꯁꯛꯇꯝꯗꯨ ꯎꯕꯗ ꯕꯣꯝꯗꯣ ꯅꯣꯛꯄꯗ ꯂꯣꯏꯔꯦ꯫ ꯕꯣꯝꯅ, "ꯏꯕꯣ, ꯄꯛꯆꯕꯅ ꯂꯣꯏꯔꯦꯍꯦ!" ꯁꯤ ꯍꯥꯏꯗꯨꯅ ꯅꯣꯛꯂꯤ꯫ ꯑꯃꯗꯨꯁꯨ ꯄꯦꯔꯤ ꯄꯦꯔꯤ ꯇꯧꯗꯨꯅ ꯂꯦꯞꯂꯤ꯫ ꯕꯣꯝꯅ, "ꯉꯁꯥꯏꯗꯒꯤ ꯄꯨꯛꯂꯤ ꯇꯠꯄ ꯃꯈꯩ ꯏꯜꯂꯤꯁꯦ ꯀꯗꯥꯏ ꯃꯐꯝꯗꯨ ꯌꯧꯔꯕ꯭ꯔꯣ? ꯒ꯭ꯌꯥꯟꯒ ꯇꯥꯗꯦꯗ ꯑꯩꯗꯤ꯫ ꯃꯅꯤꯄꯨꯔ ꯕꯣꯔꯗꯔ ꯋꯥꯡꯃ ꯂꯥꯟꯈ꯭ꯔꯕ꯭ꯔꯥ ꯀꯩꯅꯣꯝ ꯇꯧꯔꯦ꯫" ꯃꯦꯔꯥꯅ, "ꯑꯩꯈꯣꯏꯅ ꯂꯩꯔꯤꯁꯦ ꯌꯧꯈ꯭ꯔꯖꯥꯠꯂꯣ ꯃꯤꯔꯝ?" ꯕꯣꯝꯅ, "ꯍꯩ, ꯁꯦꯟꯗ꯭ꯔꯥꯒꯤ ꯃꯈꯥꯗ ꯃꯤꯔꯝ ꯂꯩ ꯍꯥꯏꯗꯤ ꯅꯣꯏ ꯅꯄꯥꯅ ꯍꯥꯏꯕ꯭ꯔꯥ?" ꯃꯦꯔꯥꯅ, "ꯀꯅꯥꯅ ꯈꯪꯅꯤ ꯍꯥꯏꯒꯦ? ꯅꯪꯅ ꯕꯣꯔꯗꯔ ꯋꯥꯡꯃ ꯂꯥꯜꯂꯦ ꯍꯥꯏꯕꯗꯨꯗ ꯑꯩꯁꯨ ꯚꯥꯞ ꯑꯃ ꯇꯧꯔꯨꯕꯅꯤ꯫ ꯌꯥꯔꯦ, ꯑꯣꯏꯁꯨ ꯑꯣꯏꯔꯣꯏꯗꯕꯗ ꯃꯣꯟꯗ꯭ꯔꯪ ꯇꯧꯔꯅꯨ, ꯆꯠꯂꯁꯤ ꯂꯥꯛꯑꯣ꯫" ꯑꯁꯨꯝꯅ ꯃꯈꯣꯏ ꯑꯅꯤ ꯉꯥꯌꯣꯛꯁꯪ ꯂꯩꯔꯤꯕ ꯃꯐꯝ ꯑꯗꯨꯗ ꯃꯤꯠꯌꯦꯡ ꯊꯝꯕ ꯍꯧꯔꯛꯏ꯫ ꯃꯇꯝ ꯑꯗꯨꯗ ꯈꯣꯃꯩꯒꯤ ꯁꯪ ꯌꯧꯔꯛꯂꯤ꯫ ꯃꯐꯝꯗꯨꯗ ꯅꯨꯄꯤ ꯑꯃꯅ ꯀꯞꯇꯨꯅ ꯂꯩꯔꯤꯕꯗꯨ ꯃꯈꯣꯏꯁꯨ ꯎꯔꯝꯃꯤ꯫ ꯂꯥꯏꯃꯣ ꯑꯅꯤꯗꯨꯁꯨ ꯃꯐꯝ ꯆꯥꯅ ꯂꯨꯝꯗꯨꯅ ꯌꯦꯡꯂꯤ꯫ ꯄꯦꯅꯨꯕꯤꯅ, "ꯏꯃꯥꯒꯤ ꯏꯕꯨꯡꯉꯣ, ꯅꯪꯕꯨ ꯀꯔꯝ ꯂꯦꯜꯂꯤꯕꯒꯦ? ꯏꯆꯥꯒꯤ ꯃꯁꯛ ꯎꯗꯕ ꯀꯨꯏꯔꯦ꯫ ꯄꯥꯡꯒꯜ ꯁꯣꯜꯂꯕ ꯅꯃꯥ ꯅꯄꯥ ꯑꯣꯏꯕ ꯑꯩꯈꯣꯏꯕꯨ ꯀꯅꯥꯅ ꯀꯣꯟꯕꯤꯒꯅꯤ? ꯏꯆꯥꯅ ꯆꯥꯎꯕ ꯁꯔꯦꯞ ꯐꯥꯔꯒ ꯅꯃꯥ ꯑꯩꯒꯤ ꯈꯣꯝꯂꯥꯡ ꯂꯃꯜ ꯁꯤꯡꯂꯅꯤ ꯈꯟꯈꯤꯕ ꯉꯁꯤꯗꯤ ꯑꯔꯦꯝꯕ ꯑꯣꯏꯔꯦ꯫ ꯍꯦ ꯇꯥꯏꯕꯪ ꯁꯦꯝꯕ ꯃꯄꯨ, ꯑꯣꯟꯊꯣꯛꯅꯁꯨ ꯃꯤꯅꯨꯡꯁꯤ ꯂꯩꯇꯦꯗ꯫ ꯑꯩꯕꯨ ꯀꯔꯤ ꯑꯣꯏꯔꯁꯤꯒꯦ?" ꯁꯤ ꯍꯥꯏꯗꯨꯅ ꯀꯞꯂꯤ꯫ ꯁꯣꯝꯗꯅ ꯂꯨꯝꯗꯨꯅ ꯂꯩꯔꯤꯕ ꯂꯥꯏꯃꯨ ꯃꯦꯔꯥ ꯇꯧꯔꯤꯕꯗꯨꯕꯨ ꯌꯦꯡꯂꯒ ꯃꯄꯤꯒꯗꯨ ꯇꯥꯅ ꯀꯞꯂꯤ꯫ ꯃꯇꯧꯗꯨ ꯎꯕꯗ ꯂꯥꯏꯃꯨ ꯕꯣꯝꯗꯤ ꯃꯃꯤꯠꯀꯥꯗꯣ ꯐꯩꯖ ꯌꯦꯡꯉꯛꯏ꯫ ꯑꯗꯨꯒ ꯋꯥ ꯃꯈꯥ ꯇꯥꯔꯛꯏ꯫ ꯕꯣꯝꯅ, "ꯑꯦ, ꯂꯥꯏꯃꯨꯅꯕꯨ ꯄꯤ ꯇꯥꯈꯩ ꯀꯞꯅꯕ꯭ꯔꯣ? ꯌꯥꯝꯅ ꯌꯦꯡꯅꯤꯡꯗꯦꯀꯣ꯫" ꯃꯦꯔꯥꯅ, "ꯂꯥꯏꯃꯨ ꯑꯣꯏꯔꯁꯨ ꯑꯩꯁꯨ ꯊꯃꯣꯏ ꯄꯥꯜꯂꯤ, ꯅꯨꯡꯁꯤꯕ ꯃꯁꯛ ꯈꯪꯏ꯫ ꯅꯪꯕꯨ ꯅꯃꯥ ꯅꯄꯥꯒ ꯑꯃꯠꯇ ꯂꯩꯖꯗꯕ ꯃꯆꯥꯔꯣ? ꯑꯗꯨꯛ ꯊꯃꯣꯏ ꯀꯥꯏꯕ ꯃꯇꯧ ꯑꯁꯤ ꯌꯦꯡꯕ ꯉꯝꯂꯤꯕ꯭ꯔꯣ?" ꯕꯣꯝꯅ, "ꯑꯣ, ꯂꯩꯖꯗꯦ, ꯂꯩꯖꯗꯦ꯫ ꯑꯩꯗꯤ ꯃꯥꯗꯔ ꯇꯦꯔꯦꯁꯥꯅ ꯌꯣꯛꯂꯛꯄ ꯃꯆꯥꯅꯤ꯫ ꯀꯅꯥꯒꯤ ꯈꯣꯝꯂꯥꯡ ꯂꯃꯜꯅꯣ? ꯑꯩꯗꯤ ꯕꯣꯇꯜꯅ ꯆꯥꯎꯔꯛꯄꯅꯤ꯫" ꯃꯦꯔꯥ ꯈꯔꯞ ꯁꯥꯎꯔꯞ ꯇꯧꯅ ꯈꯨꯝꯃꯛꯏ꯫ "ꯅꯔꯝ ꯆꯠꯇꯨꯅꯅꯤ ꯕꯣꯝ ꯄꯣꯈꯥꯏꯗꯨꯅ ꯁꯤꯔꯛꯂꯤꯗꯣ, ꯀꯂꯛ ꯍꯦꯛ ꯄꯦꯜꯂꯤ꯫" ꯕꯣꯝꯅ, "ꯄꯣꯈꯥꯏꯕꯗꯣ ꯁꯤꯕ ꯅꯠꯇꯦꯅꯦ, ꯄꯥꯜꯂꯒ ꯁꯤꯕꯅꯤ, ꯀꯔꯤ ꯈꯪꯗꯅ?" ꯋꯥꯔꯤꯗꯣ ꯁꯥꯟꯅꯔꯤꯉꯩ ꯃꯅꯨꯡꯗꯒꯤ ꯈꯣꯃꯩ ꯊꯣꯔꯛꯄꯗꯨ ꯎꯔꯛꯂꯦ꯫ ꯈꯣꯃꯩꯅ, "ꯅꯨꯄꯤ, ꯅꯪꯕꯨ ꯇꯣꯛꯂꯣꯗ, ꯈꯔ ꯀꯞꯂꯕꯗꯤ ꯌꯥꯔꯦ ꯍꯥꯏ ꯋꯥꯅꯤ꯫ ꯃꯁꯤ ꯑꯩꯈꯣꯏꯒꯤ ꯂꯥꯏꯕꯛꯅꯤ꯫ ꯀꯅꯥꯗꯕꯨ ꯇꯥꯏꯅꯔꯨꯅꯤ ꯑꯩꯈꯣꯏꯅ?" ꯁꯨꯝꯅ ꯃꯇꯩ ꯃꯅꯥꯎ ꯑꯅꯤꯗꯨ ꯅꯨꯡꯉꯥꯏꯇꯅ ꯋꯥꯔꯤ ꯁꯥꯟꯅꯔꯤꯉꯩ ꯃꯇꯝꯗꯨꯗ ꯃꯤꯔꯛ ꯅꯥꯔꯛ ꯌꯦꯡꯂꯒ ꯂꯥꯏꯃꯨ ꯑꯅꯤꯗꯨ ꯏꯃꯨꯡꯗ ꯄ꯭ꯔꯞ ꯄ꯭ꯔꯞ ꯆꯦꯟꯁꯤꯟꯈꯤ꯫ ꯑꯗꯨꯒ ꯃꯆꯤ ꯑꯃꯗ ꯂꯩꯁꯤꯟꯗꯨꯅ ꯂꯩꯔꯤ꯫ ꯑꯍꯤꯡꯒꯤ ꯃꯇꯝꯅ ꯊꯦꯡꯖꯤꯜꯂꯛꯂꯤ꯫ ꯃꯇꯩ ꯃꯅꯥꯎ ꯑꯅꯤꯅ ꯇꯨꯝꯈ꯭ꯔꯕ ꯃꯇꯨꯡꯗ ꯂꯥꯏꯃꯨ ꯑꯅꯤꯗꯨꯁꯨ ꯄꯣꯠ ꯊꯤꯕ ꯍꯧꯔꯛꯏ꯫ ꯑꯗꯨꯕꯨ ꯑꯣꯟꯊꯣꯛꯄ ꯃꯇꯧꯅꯤ, ꯊꯤꯔꯤꯕꯗꯨ ꯀꯔꯤ ꯄꯣꯠꯅꯣ ꯍꯥꯏꯕꯗꯨꯗꯤ ꯀꯥꯎꯈꯤꯕꯒꯨꯝ ꯇꯧꯔꯤ꯫ ꯃꯦꯔꯥꯅ, "ꯃꯇꯥꯎ, ꯑꯩꯈꯣꯏꯅ ꯉꯁꯥꯏꯗꯒꯤ ꯊꯤꯔꯤꯕ ꯄꯣꯠꯇꯣ ꯀꯔꯤ ꯄꯣꯠꯅꯣ? ꯑꯩꯗꯤ ꯀꯥꯎꯈ꯭ꯔꯦ꯫" ꯕꯣꯝꯅ, "ꯑꯩꯁꯨ ꯉꯁꯥꯏꯗꯒꯤ ꯅꯤꯡꯁꯤꯡꯂꯝꯕꯅꯤ, ꯃꯃꯤꯡꯗꯨꯕꯨ ꯖꯩ ꯍꯥꯏꯕ ꯑꯃꯁꯨ ꯌꯥꯎꯈꯤꯕꯒꯨꯝ ꯇꯧꯈꯤꯕꯅꯤꯗ꯫" ꯃꯦꯔꯥꯗꯨ ꯌꯥꯝꯅ ꯍꯔꯥꯎꯅ ꯅꯣꯛꯂꯛꯏ, ꯄꯣꯠꯇꯣ ꯂꯩꯔꯦ ꯍꯥꯏꯕꯒꯤ ꯃꯇꯧꯒꯨꯝꯅ꯫ ꯃꯦꯔꯥꯅ, "ꯑꯣ, ꯁꯤꯗ ꯂꯩꯔꯦ꯫ ꯁꯤ ꯑꯣꯏꯔꯗꯤ ꯑꯉꯝꯕꯗꯣ ꯌꯥꯝꯅ ꯍꯔꯥꯎꯔꯅꯤ꯫" ꯕꯨꯝꯗꯨꯁꯨ ꯍꯔꯥꯎꯏ꯫ ꯍꯧꯖꯤꯛꯇꯤ ꯄꯣꯠꯁꯨ ꯐꯪꯂꯕꯅꯤꯅ ꯃꯈꯣꯏꯁꯨ ꯃꯐꯝꯗꯨ ꯊꯥꯗꯣꯛꯇꯨꯅ ꯆꯠꯈ꯭ꯔꯦ꯫ ꯅꯣꯡꯉꯥꯜꯂꯝꯗꯥꯏ ꯃꯇꯝ ꯑꯣꯏꯔꯛꯄꯗ ꯑꯁꯣꯝꯗꯁꯨ ꯈꯣꯃꯩ ꯃꯥꯒꯤ ꯋꯥꯄꯜ ꯃꯈꯣꯡꯗꯨꯗ ꯉꯥꯏꯗꯨꯅ ꯂꯩꯔꯤ꯫ ꯃꯇꯝꯗꯨꯗ ꯂꯥꯏꯃꯨ ꯑꯅꯤꯗꯨꯁꯨ ꯊꯨꯡꯂꯔꯦ꯫ ꯈꯣꯃꯩꯅ, "ꯑꯗꯨ ꯀꯨꯏꯔꯤꯕ ꯀꯔꯤꯒꯤꯅꯣ? ꯀꯔꯝ ꯇꯧꯔꯦ? ꯄꯨꯔꯛꯂꯕ ꯅꯠꯇ꯭ꯔꯣ?" ꯁꯨꯝꯅ ꯍꯥꯏꯔꯛꯄꯗ ꯂꯥꯏꯃꯨ ꯃꯦꯔꯥꯗꯨ ꯌꯥꯝꯅ ꯍꯔꯥꯎꯅ ꯆꯪꯁꯤꯜꯂꯛꯏ꯫ ꯊꯧꯅꯥꯗꯤ ꯂꯥꯏꯃꯨ ꯃꯦꯔꯥꯗꯨ ꯎꯕꯗ ꯃꯃꯤꯠꯀꯗꯨ ꯂꯥꯎꯊꯣꯛꯇꯨꯅ ꯌꯦꯡꯉꯛꯏ꯫ ꯊꯧꯅꯥꯅ, "ꯍꯣꯏ, ꯅꯪꯕꯨ ꯉꯁꯥꯏꯗꯤ ꯌꯥꯝꯅ ꯀꯦꯅ ꯍꯦꯔꯣ ꯁꯥꯔꯒ ꯆꯠꯈꯤꯗꯥꯏꯅꯦ? ꯑꯗꯨꯒ ꯍꯧꯖꯤꯛꯅ ꯇ꯭ꯔꯖꯥꯟ ꯁꯥꯔꯒ ꯂꯥꯛꯂꯤꯁꯤꯅ ꯀꯃꯥꯏꯅ ꯇꯧꯔꯤꯅꯣ? ꯀꯗꯥꯏ ꯀꯗꯥꯏ ꯄꯣꯠꯇꯨ ꯄꯤꯔꯛꯂꯣ? ꯅꯣꯏ ꯉꯥꯏꯕꯗꯅꯦ ꯑꯩꯗꯤ ꯋꯥꯔꯕꯅꯤ꯫" ꯁꯨꯝꯅ ꯍꯥꯏꯔꯛꯄꯗ ꯃꯦꯔꯥꯗꯣ ꯌꯥꯝꯅ ꯍꯔꯥꯎꯅ ꯃꯕꯨꯛꯇ ꯌꯦꯞꯇꯨꯅ ꯄꯨꯔꯛꯂꯤꯕ ꯇꯤꯜꯍꯧ ꯆꯅꯝ ꯁꯨꯅꯕ ꯈꯣꯟꯖꯩ ꯑꯗꯨ ꯄꯤꯔꯤ꯫ ꯊꯧꯅꯥꯗꯤ ꯃꯃꯤꯠꯀꯥꯗꯣ ꯂꯥꯎꯊꯣꯛꯇꯨꯅ ꯌꯥꯝꯅ ꯁꯥꯎꯅ ꯂꯥꯎꯔꯛꯂꯝꯃꯤ꯫ "ꯅꯣꯏꯗ ꯀꯅꯥꯅ ꯃꯁꯤ ꯄꯨꯔꯛꯑꯣ ꯍꯥꯏ? ꯑꯩꯅ ꯁꯣꯖꯩ ꯄꯨꯔꯛꯎ ꯍꯥꯏꯔꯒ ꯈꯣꯟꯖꯩ ꯄꯨꯗꯨꯅ ꯂꯥꯛꯂꯤꯕꯅꯤꯅꯦ꯫ ꯅꯈꯣꯏꯒꯤ ꯅꯅꯥꯁꯤꯡꯗꯣ ꯀꯔꯤ ꯇꯥꯔꯒ ꯆꯠꯂꯤꯕꯅꯣꯅꯦ?" ꯁꯤ ꯍꯥꯏꯗꯨꯅ ꯈꯣꯟꯖꯩꯗꯨ ꯇꯥ ꯄꯥꯏꯔꯒ ꯌꯥꯝꯅ ꯁꯥꯎꯅ ꯃꯦꯔꯥꯒꯤ ꯅꯥꯀꯣꯡꯗ ꯀꯟꯅ ꯀꯟꯅ ꯍꯦꯛ ꯁꯨꯖꯜꯂꯤ꯫ ꯊꯧꯅꯥꯅ, "ꯌꯥꯔꯦ, ꯆꯠꯈ꯭ꯔꯣ, ꯅꯈꯣꯏꯒꯤ ꯅꯐꯝꯗ ꯆꯠꯈ꯭ꯔꯣ꯫ ꯀꯨꯏꯅ ꯂꯩꯔꯕꯗꯤ ꯀꯌꯥ ꯐꯕ ꯑꯣꯏꯔꯔꯣꯏ꯫" ꯌꯥꯝꯅ ꯁꯥꯎꯅ ꯍꯥꯏꯔꯛꯂꯤꯕ ꯃꯇꯧꯗꯨ ꯎꯕꯗ ꯕꯣꯝꯗꯨꯗꯤ ꯀꯤꯕꯅ ꯌꯥꯝꯅ ꯊꯨꯅ ꯋꯥꯄꯜ ꯃꯈꯣꯡꯗ ꯆꯪꯈ꯭ꯔꯦ꯫ ꯑꯗꯨꯒ ꯃꯦꯔꯥꯗꯤ ꯇꯨꯃꯤꯟꯅ ꯂꯦꯞꯇꯨꯅ ꯂꯩꯔꯤ꯫ ꯃꯇꯧꯗꯨ ꯎꯕꯗ ꯊꯧꯅꯥ ꯁꯥꯎꯅ ꯂꯥꯎꯔꯛꯏ, "ꯍꯩ, ꯉꯁꯥꯏꯗꯒꯤ ꯑꯩꯅ ꯉꯥꯡꯂꯤꯕ ꯀꯥꯁꯤ ꯇꯥꯗꯕ ꯃꯈꯩ ꯑꯗꯨꯗ ꯂꯦꯞꯇꯨꯅ ꯂꯩꯔꯤꯕꯗꯣ ꯅꯪꯒꯤꯗꯣ ꯃꯤ ꯎꯁꯤꯠꯇ꯭ꯔꯤꯕ꯭ꯔꯥ?" ꯃꯦꯔꯥꯅ, "ꯑꯉꯝꯕ, ꯉꯁꯥꯏ ꯑꯩꯉꯣꯟꯗ ꯈꯣꯟꯖꯩꯅ ꯁꯨꯕꯤꯕꯗꯣ ꯑꯩꯒꯤ ꯅꯥꯀꯣꯡꯁꯦ ꯋꯥꯌꯥꯔ ꯑꯃ ꯇꯠꯂꯕ꯭ꯔꯥ ꯀꯩꯅꯣꯝ ꯇꯧꯔꯦ꯫ ꯔꯦꯗꯤꯑꯣ ꯁ꯭ꯇꯦꯁꯟ ꯌꯥꯗꯕꯗꯧꯅ ꯈꯣꯡꯂꯒ ꯂꯩꯔꯦ ꯍꯥꯏꯕ꯫ ꯑꯩꯅ ꯁꯦꯟꯗ꯭ꯔꯥꯗ ꯆꯠꯂꯤꯕꯗꯣ ꯅꯇ꯭ꯔꯥ ꯁꯦꯟꯗ꯭ꯔꯥꯅꯕ ꯆꯠꯄꯒ ꯆꯞ ꯃꯥꯟꯅꯔꯦ꯫" ꯃꯦꯔꯥꯗꯨ ꯌꯥꯝꯅ ꯁꯥꯎꯅ ꯊꯧꯅꯥꯗ ꯌꯦꯡꯗꯨꯅ ꯂꯩꯔꯤ꯫ ꯊꯧꯅꯥꯁꯨ ꯂꯥꯏꯃꯨꯗꯨ ꯋꯥꯄꯜ ꯃꯈꯣꯡꯗ ꯆꯪꯅꯕ ꯍꯥꯏ꯫ ꯃꯦꯔꯥꯅ, "ꯅꯈꯣꯏꯒꯤ ꯅꯝꯊꯤꯈ꯭ꯔꯕ ꯋꯥꯄꯜ ꯃꯈꯣꯡꯗꯨꯗ ꯑꯩꯗꯤ ꯀꯔꯤ ꯅꯨꯡꯉꯥꯏꯗꯅ ꯂꯩꯗꯣꯏꯕ? ꯁꯣꯖꯩ ꯆꯣꯞꯄ ꯍꯨꯔꯥꯟꯕ, ꯉꯁꯤꯗꯒꯤ ꯏꯅꯤꯡꯇꯝꯅ ꯆꯤꯡꯌꯥ ꯇꯝꯌꯥꯗ ꯇꯝꯅꯖꯔꯨꯔꯒꯦ꯫ ꯑꯩ ꯆꯠꯂꯦ꯫" ꯊꯧꯅꯥꯅ, "ꯆꯠꯂꯣ, ꯆꯠꯂꯣ꯫ ꯅꯣꯡꯉꯥꯜꯂꯝꯗꯥꯏꯒꯤ ꯕꯁ ꯀꯟꯅ ꯀꯟꯅ ꯊꯧꯕꯅꯤ꯫ ꯅꯅꯥꯒ ꯄꯪꯂꯦꯝ ꯃꯗꯨꯅ ꯊꯣꯡꯒꯥꯏꯗꯅ ꯃꯔꯥꯏ ꯁꯤꯖꯔꯁꯤꯅꯤ꯫" ꯃꯦꯔꯥ ꯅꯣꯛꯐꯦꯠꯀ ꯇꯧꯔꯒ, "ꯁꯤꯕꯨ ꯋꯥꯅꯤꯅ꯫ ꯑꯣ, ꯉꯁꯤꯁꯦ ꯕ꯭ꯂꯦꯛ ꯗꯦꯅꯤ ꯈꯪꯂꯕ꯭ꯔꯣ? ꯂꯝꯕꯤꯗ ꯕꯁꯇꯤ ꯂꯥꯏꯔꯗꯅ ꯑꯀꯥ ꯒꯥꯔꯤ ꯐꯥꯎꯕ ꯊꯧꯔꯛꯂꯣꯏ ꯍꯥꯏꯕ ꯑꯩꯁꯨ ꯈꯪꯖꯩ꯫" ꯁꯤ ꯍꯥꯏꯔꯝꯂꯒ ꯂꯥꯏꯃꯨꯗꯨ ꯐꯨꯠ ꯐꯥꯎꯗꯣꯛꯇꯨꯅ ꯃꯥꯡꯈ꯭ꯔꯦ꯫ ꯊꯧꯅꯥꯗꯨ ꯁꯥꯎꯅ ꯌꯦꯡꯂꯒ ꯂꯩꯍꯧꯏ꯫ ꯁꯣꯝꯗꯅ ꯀꯧꯔꯨꯁꯤꯡꯒꯤ ꯆꯤꯡꯗꯣꯜꯗꯨꯗ ꯑꯉꯥꯡ ꯑꯣꯏꯔꯤꯕ ꯊꯣꯏꯕ ꯍꯧꯖꯤꯛꯇꯗ ꯃꯤꯀꯞ ꯊꯣꯛꯂꯛꯏ꯫ ꯃꯇꯝꯗꯨꯗ ꯃꯍꯥꯛꯀꯤ ꯑꯀꯣꯏꯕꯗ ꯀꯅꯥꯁꯨ ꯂꯩꯕ ꯎꯔꯝꯗꯦ꯫ ꯏꯁꯨꯛ ꯁꯨꯛꯅ ꯃꯝꯂꯕ ꯑꯍꯤꯡꯒꯤ ꯃꯇꯝ ꯑꯣꯏꯕꯅ ꯊꯣꯏꯕꯗꯣ ꯑꯀꯤꯕ ꯑꯃꯒ ꯂꯣꯏꯅꯅ ꯀꯣꯏꯅ ꯀꯣꯏꯅ ꯌꯦꯡꯏ꯫ ꯃꯆꯦ ꯊꯥꯗꯣꯏꯒ ꯃꯥꯒ ꯑꯔꯣꯏꯕ ꯑꯣꯏꯅ ꯂꯥꯞꯅꯈꯤꯕꯒꯤ ꯋꯥꯈꯜꯗꯨꯁꯨ ꯅꯤꯡꯁꯤꯡꯂꯛꯏ꯫ ꯑꯗꯨꯒ ꯆꯤꯡꯃꯥꯏꯁꯤꯗ ꯃꯇꯧ ꯀꯔꯝ ꯇꯧꯅ ꯃꯍꯥꯛꯅ ꯂꯩꯔꯝꯂꯤꯕ, ꯃꯆꯦꯅ ꯀꯗꯣꯝ ꯆꯠꯈ꯭ꯔꯕ ꯍꯥꯏꯕ ꯋꯥꯈꯜꯁꯤꯅ ꯃꯥꯒꯤ ꯊꯃꯣꯏꯗꯨꯗ ꯆꯩꯅꯥ ꯑꯃꯁꯨ ꯐꯥꯎꯔꯤ꯫ ꯊꯣꯏꯕꯅ, "ꯏꯆꯦ, ꯅꯪꯕꯨ ꯀꯗꯥꯏꯗ ꯂꯩꯕꯒꯦ? ꯁꯨꯛꯅ ꯃꯝꯂꯕ ꯃꯐꯝꯁꯤꯗ ꯅꯧꯄꯥꯕꯨ ꯍꯨꯟꯗꯣꯛꯂꯝꯂꯤꯕ ꯀꯔꯤꯒꯤꯅꯣ? ꯑꯩ ꯌꯥꯝ ꯀꯤꯔꯦ, ꯏꯆꯦ꯫" ꯃꯆꯦ ꯊꯥꯗꯣꯏꯅ ꯃꯥꯒꯤ ꯈ꯭ꯋꯥꯡꯆꯦꯠ ꯐꯤꯗꯨꯅ ꯆꯦꯠꯅ ꯄꯨꯜꯂꯤꯕ ꯃꯅꯤ ꯌꯥꯏꯗꯨꯗꯒꯤ ꯂꯪꯂꯕ ꯃꯉꯥꯜ ꯑꯃ ꯊꯛꯇꯣꯔꯛꯄꯗꯨ ꯊꯣꯏꯕꯅ ꯎꯔꯦ꯫ ꯃꯥꯁꯨ ꯀꯔꯤꯅꯣ ꯈꯟꯗꯨꯅ ꯃꯈꯨꯠꯅ ꯀꯤꯁꯤꯗꯨꯕꯨ ꯊꯣꯛꯇꯨꯅ ꯌꯦꯡꯂꯛꯏ꯫ ꯃꯤꯠꯀꯤ ꯄꯤꯁꯨ ꯃꯅꯤꯡ ꯇꯝꯂꯤ꯫ ꯊꯪꯅꯕ ꯃꯤꯀꯨꯞꯇ ꯃꯈꯣꯏꯕꯨ ꯄꯣꯛꯄꯤ ꯃꯃꯥꯕꯨ ꯑꯃꯨꯛ ꯅꯤꯡꯁꯤꯡꯗꯨꯅ ꯈꯣꯟꯖꯦꯜ ꯊꯣꯛꯅ ꯀꯧꯔꯛꯏ꯫ ꯊꯣꯏꯕꯅ, "ꯏꯃꯥ, ꯏꯃꯥ, ꯅꯪꯕꯨ ꯀꯗꯥꯏꯗ ꯂꯩꯕꯒꯦ? ꯅꯆꯥꯅ ꯀꯧꯔꯤꯕꯁꯤ ꯇꯥꯗꯕ꯭ꯔꯥ? ꯏꯃꯥꯕꯨ ꯐꯪꯅꯕ ꯊꯤꯔꯤꯉꯩ ꯏꯆꯦꯒꯁꯨ ꯑꯩꯒ ꯀꯥꯏꯅꯔꯦ꯫ ꯅꯆꯥ ꯌꯥꯝꯅ ꯋꯥꯔꯦ ꯏꯃꯥ, ꯑꯩꯒꯤ ꯅꯥꯛꯇ ꯂꯥꯛꯑꯣ꯫" ꯇꯥꯏꯕꯪꯄꯥꯜꯁꯤꯗ ꯂꯩꯔꯤꯕ ꯖꯤꯕ ꯄꯥꯟꯕ ꯄꯨꯝꯅꯃꯛ ꯃꯃꯥ ꯂꯩꯇꯕ ꯍꯧꯅꯗꯦ꯫ ꯄꯨꯝꯅꯃꯛꯇꯒꯤ ꯏꯃꯥ ꯃꯍꯥꯛꯅ ꯄꯨꯡꯍꯦꯟ ꯍꯦꯟꯕꯅꯤ꯫ ꯏꯃꯥ ꯃꯥꯒꯤ ꯃꯇꯝꯄꯥꯛꯇ ꯅꯥꯎꯊꯤ ꯁꯥꯅ ꯀꯦꯖꯕ, ꯋꯥꯔꯛꯂꯕ ꯃꯇꯝꯗ ꯅꯝꯗ ꯄꯣꯗꯨꯅ ꯅꯥꯎꯁꯨꯝ ꯏꯁꯩ ꯁꯛꯂꯝꯕ ꯑꯋꯥ ꯅꯨꯡꯉꯥꯏꯒꯤ ꯑꯣꯏꯅꯐꯝ꯫ ꯇꯥꯏꯕꯪ ꯃꯤꯔꯣꯜ ꯍꯩꯔꯛꯄ ꯏꯃꯥ ꯃꯥꯅ ꯁꯩꯍꯧꯅꯤ꯫ ꯊꯋꯥꯏ ꯃꯥꯒ ꯀꯥꯏꯅꯔꯝꯗꯥꯏ ꯏꯃꯥ ꯃꯤꯡꯂꯦꯟ ꯄꯣꯂꯣꯏꯅꯤ꯫ ꯊꯃꯣꯏ ꯁꯣꯛꯅ ꯀꯞꯂꯤꯕ ꯈꯣꯟꯖꯦꯜꯗꯣ ꯆꯤꯡꯃꯥꯏ ꯄꯨꯝꯕ ꯈꯣꯟꯊꯥꯡ ꯅꯤꯟꯕꯅꯤ꯫ ꯃꯥꯒꯤ ꯇꯦꯡꯊꯥꯈꯣꯜꯗ ꯃꯆꯥ ꯀꯥꯏꯅꯕꯒꯤ ꯃꯩꯆꯥꯛ ꯀꯣꯛꯇ꯭ꯔꯤꯕꯤ ꯈꯣꯌꯨꯝ ꯂꯥꯏꯔꯦꯝꯕꯤ ꯃꯍꯥꯛꯇꯤ ꯊꯃꯣꯏ ꯄꯨꯕ ꯉꯝꯗ ꯅꯥꯄ ꯂꯤꯔꯤ ꯇꯝꯅ ꯆꯤꯡ ꯃꯥꯏꯀꯩ ꯑꯗꯣꯝꯗ ꯈꯣꯡꯗꯣꯏ ꯄꯨꯜꯂꯛꯂꯦꯗꯣ꯫ ꯃꯤꯂꯨ ꯂꯥꯏꯖ ꯏꯔꯥꯍꯧ ꯃꯃꯣꯟ ꯅꯣꯛꯅ ꯂꯦꯞꯂꯔꯤ꯫ ꯈꯣꯌꯨꯝ ꯂꯥꯏꯔꯦꯝꯕꯤ ꯑꯗꯨꯕꯨ ꯀꯅꯥꯕꯨ ꯑꯣꯏꯔꯤꯒꯕ? ꯂꯩꯃꯥꯏꯊꯛꯇ ꯇꯨꯝꯗꯨꯅ ꯎꯔꯥ ꯃꯣꯟꯈꯥꯡꯅꯔꯤꯕ ꯑꯉꯥꯡꯗꯨꯒꯤ ꯃꯤꯔꯦꯜꯕꯨ ꯃꯊꯥꯅꯨꯡꯗ ꯆꯦꯖꯦꯠꯅ ꯀꯣꯟꯈꯠꯂꯤ꯫ ꯃꯤꯠꯀꯨꯞ ꯈꯔꯗꯤ ꯃꯥꯒꯤ ꯊꯃꯣꯏꯒꯤ ꯃꯩꯆꯥꯛ ꯀꯣꯛꯄꯒꯨꯝ ꯇꯧꯔꯤ꯫ ꯀꯣꯟꯊꯧꯔꯦꯝꯕ ꯑꯃꯗꯤ ꯀꯣꯟꯊꯧꯔꯦꯝꯕꯤ ꯑꯅꯤꯒꯤ ꯅꯥꯏꯇꯣꯝ ꯁꯥꯠꯆꯕꯤ ꯃꯃꯣꯝ ꯍꯧꯔꯣꯛꯆꯝ ꯅꯤꯉꯣꯜ ꯇꯝꯐꯥ ꯂꯥꯏꯔꯦꯝꯕꯤ ꯁꯥꯐꯣꯡꯂꯛꯏ꯫ ꯃꯃꯥ ꯑꯣꯏꯕꯤꯁꯤꯡꯒꯤ ꯃꯐꯝꯗ ꯃꯆꯥꯕꯨ ꯀꯌꯥꯒꯤ ꯃꯇꯤꯛ ꯅꯨꯡꯁꯤꯕ ꯁꯩꯊꯥꯕꯒꯤ ꯂꯣꯏꯕ ꯅꯥꯏꯔꯣꯏ꯫ ꯂꯥꯏꯔꯦꯝꯕꯤ ꯑꯗꯨꯅ ꯅꯨꯡꯁꯤꯅ ꯃꯊꯥꯅꯨꯡꯗ ꯀꯣꯜꯂꯤꯉꯩ ꯃꯤꯠꯀꯨꯞꯁꯤꯗꯁꯨ ꯏꯕꯨꯙꯧ ꯃꯥꯔꯖꯤꯡ ꯃꯁꯥꯏꯀꯣꯜ ꯍꯩꯉꯥꯡꯁꯤꯡꯒꯤ ꯃꯥꯏꯀꯩꯗꯒꯤ ꯑꯉꯧꯕ ꯁꯒꯣꯜ ꯑꯃꯁꯨ ꯃꯐꯝꯗꯨꯗ ꯄꯥꯏꯔꯛꯂꯤ꯫ ꯅꯝꯌꯥꯡꯊꯛꯇ ꯇꯨꯝꯂꯤꯕ ꯊꯥꯗꯣꯏꯒꯤ ꯃꯤꯔꯦꯜꯕꯨ ꯂꯥꯏꯔꯦꯝꯕꯤ ꯃꯥꯒꯤ ꯃꯐꯝꯗ ꯁꯤꯟꯅꯖꯔꯤ꯫ ꯑꯗꯨꯒ ꯍꯧꯈ꯭ꯔꯕ ꯋꯥꯔꯤ ꯀꯌꯥꯕꯨ ꯂꯥꯏꯔꯦꯝꯕꯤꯗꯨꯗ ꯂꯤꯔꯔꯤ꯫ ꯃꯇꯧꯗꯨ ꯌꯦꯡꯂꯒ ꯃꯣꯃꯣꯟ ꯅꯣꯛꯆꯩ ꯀꯧꯕ꯭ꯔꯨ ꯏꯄꯥꯅ, ꯑꯗꯨꯒ ꯁꯨꯝꯅ ꯌꯥꯋꯥ ꯄꯥꯎꯃꯤꯔꯛꯏ꯫ ꯂꯥꯏꯔꯦꯝꯕꯤ, ꯂꯥꯏꯅꯤꯡꯊꯧ ꯃꯥꯒꯤ ꯃꯌꯥ ꯊꯪꯉꯤ꯫ ꯄꯂꯦꯝ ꯃꯃꯥ ꯀꯥꯏꯅꯔꯕ ꯄꯤꯛꯂꯤꯕ ꯅꯋꯥ ꯑꯅꯤꯁꯤꯒꯤ ꯃꯤꯔꯦꯜꯕꯨ ꯄꯨꯗꯨꯅ ꯃꯃꯥꯒꯤ ꯃꯐꯝꯗ ꯁꯤꯟꯅꯔꯝꯃꯤ꯫ ꯂꯣꯏꯗꯝ ꯑꯁꯨꯛ ꯀꯨꯏꯔꯕ ꯃꯄꯣ ꯀꯌꯥ ꯍꯧꯈ꯭ꯔꯕꯁꯨ ꯅꯪꯒꯤ ꯊꯃꯣꯏ ꯂꯀꯥꯗ ꯅꯄꯥꯔꯤ ꯀꯥꯏꯅ ꯃꯩꯆꯥꯛꯅ ꯑꯣꯟꯅ ꯊꯣꯏꯅ ꯈꯥꯡꯂꯤꯕ ꯑꯔꯥꯕ ꯈꯝꯕꯤ ꯃꯩꯊꯛꯇ ꯂꯥꯏꯖꯦ ꯏꯁꯤꯡꯅ ꯈꯤꯛꯄꯗ ꯃꯩꯁꯥ ꯃꯥꯅ ꯃꯥꯡꯈꯤꯕꯒꯨꯝ ꯅꯪꯒꯤ ꯃꯩꯆꯥꯛꯁꯨ ꯀꯣꯛꯄ ꯉꯝꯖꯧꯀꯣ, ꯀꯧꯕ꯭ꯔꯨ ꯑꯩꯒꯤ ꯌꯥꯊꯪꯅꯤ꯫ ꯂꯥꯏꯔꯦꯝꯕꯤꯗꯨꯅ, ꯂꯤꯛꯂꯥꯏꯕꯣ ꯂꯥꯏꯅꯤꯡꯊꯧ, ꯄꯤꯕꯤꯔꯤꯕ ꯅꯌꯥꯊꯪꯕꯨ ꯐꯤꯒꯥꯎ ꯁꯥꯅ ꯌꯥꯖꯔꯤ꯫ ꯑꯋꯥꯡ ꯀꯧꯕ꯭ꯔꯨ ꯏꯄꯥꯁꯨ ꯃꯃꯣꯟ ꯅꯣꯛꯅ ꯆꯤꯛ ꯃꯥꯡꯈ꯭ꯔꯦ꯫ ꯂꯥꯏꯔꯦꯝꯕꯤ ꯃꯍꯥꯛꯁꯨ ꯄꯤꯛꯂꯤꯕ ꯑꯉꯥꯡ ꯑꯅꯤꯒꯤ ꯃꯤꯔꯦꯜꯗ ꯅꯨꯡꯁꯤꯅ ꯌꯦꯡꯂꯤ꯫ ꯈ꯭ꯋꯥꯡꯁꯦꯠ ꯐꯤꯗ ꯄꯨꯜꯂꯤꯕ ꯑꯔꯪꯕ ꯃꯅꯤ ꯌꯥꯏꯗꯨꯗꯒꯤ ꯊꯛꯇꯣꯔꯛꯄ ꯃꯁꯦꯛ ꯃꯉꯥꯜꯅ ꯆꯤꯡꯃꯥꯏ ꯄꯨꯝꯕ ꯉꯥꯜꯂꯤ꯫ ꯃꯂꯪꯂꯤ ꯄꯣꯝꯂꯛꯇ ꯃꯃꯤ ꯁꯥꯃꯤ ꯑꯣꯏꯅ ꯎꯔꯛꯂꯤ ꯊꯝꯕꯥꯜ ꯃꯥꯒꯤ ꯁꯪꯒꯥꯏꯅꯨꯡꯗ ꯏꯃꯣꯏꯅꯨ ꯏꯃꯥꯅ ꯐꯝꯗꯦꯡꯗꯨꯅ ꯂꯩꯔꯤꯕꯗꯨ꯫ ꯃꯤꯠꯀꯨꯞꯇꯨꯗ ꯂꯥꯏꯔꯦꯝꯕꯤ ꯃꯍꯥꯛꯁꯨ ꯀꯣꯛ ꯅꯣꯟꯅ ꯈꯨꯔꯨꯝꯖꯩ꯫ ꯂꯥꯏꯔꯦꯝꯕꯤꯅ, ꯍꯦ ꯏꯃꯥ, ꯁꯅꯥꯖꯤꯡ ꯆꯤꯡꯗꯣꯜ ꯉꯥꯜꯂꯤꯕꯤ, ꯂꯩꯕꯥꯛ ꯆꯤꯡꯒꯨꯝ ꯊꯣꯟꯕꯗ ꯁꯤꯡꯉꯦ ꯂꯩꯔꯥꯡ ꯂꯩꯍꯨꯟꯕꯤ, ꯂꯥꯏꯖꯦ ꯏꯁꯤꯡ ꯄꯨꯝꯂꯪꯗ ꯆꯤꯡꯈꯣ ꯃꯥꯏ ꯇꯥꯔꯤꯕꯤ, ꯐꯨꯔꯣꯜ ꯇꯔꯦꯠ ꯆꯥꯛꯁꯧꯕꯤ, ꯌꯨꯝꯂꯣꯟ ꯇꯔꯦꯠ ꯌꯨꯝꯁꯧꯕꯤ, ꯁꯪꯒꯥꯏꯅꯨꯡꯗ ꯂꯩꯔꯒ ꯃꯀꯨ ꯊꯣꯡꯒꯥꯏꯕꯅ ꯊꯣꯡꯁꯪꯂꯤꯕꯤ, ꯇꯥꯏꯕꯪ ꯌꯨꯝꯊꯣꯡ ꯈꯨꯗꯤꯡꯗ ꯊꯧꯖꯥꯜ ꯂꯥꯟꯕꯨ ꯌꯦꯜꯂꯤꯕꯤ, ꯏꯃꯥ ꯅꯍꯥꯛꯀꯤ ꯄꯥꯏꯃ ꯄꯨꯛꯅꯤꯡꯅ ꯈꯣꯏꯗꯥꯖꯕꯤ, ꯌꯥꯏꯁꯦꯟꯕꯤꯒꯤ ꯃꯆꯥꯕꯨ ꯂꯦꯝꯅ ꯃꯥꯡꯕ ꯍꯧꯅꯗꯦ꯫ ꯊꯋꯥꯏ ꯃꯉꯥ ꯃꯦꯒ ꯊꯥꯒ ꯇꯔꯨꯛꯃꯛ ꯇꯥꯏꯕꯪ ꯁꯥꯃꯨ ꯍꯛꯆꯥꯡꯗ ꯁꯤꯟꯅꯖꯗꯨꯅ ꯃꯍꯧꯁꯥꯒꯨꯝ ꯇꯥꯏꯕꯪ ꯀꯨꯝꯍꯩ ꯌꯥꯎꯍꯟꯒꯦ, ꯄꯨꯟꯁꯤ ꯁꯤꯡꯖꯦꯜ ꯄꯤꯅꯕꯤꯌꯨꯀꯣ ꯏꯃꯥ꯫ ꯃꯤꯀꯨꯞ ꯑꯗꯨ ꯊꯥꯗꯣꯛꯇꯨꯅ ꯂꯥꯏꯔꯦꯝꯕꯤꯗꯨ ꯂꯣꯛꯇꯥꯛ ꯏꯌꯥꯏ ꯐꯪꯂꯛꯂꯤ꯫ ꯃꯥꯒꯤ ꯌꯦꯠ ꯊꯪꯕ ꯈꯨꯕꯥꯛꯅ ꯂꯥꯏꯖ ꯏꯁꯤꯡꯕꯨ ꯁꯣꯛꯄꯗ ꯏꯔꯣꯜ ꯅꯨꯡꯗꯨꯗꯒꯤ ꯂꯦꯝꯂꯩ ꯉꯥꯃꯨ ꯑꯅꯤꯈꯛ ꯌꯥꯎꯔꯛꯂꯤ꯫ ꯂꯦꯝꯂꯩ ꯉꯥꯃꯨ ꯑꯗꯨꯕꯨ ꯅꯨꯡꯁꯤꯅ ꯌꯦꯡꯂꯒ ꯃꯤꯠꯇ ꯏꯔꯥ ꯆꯦꯟꯗꯨꯅ ꯑꯗꯨꯉꯩ ꯍꯧꯈ꯭ꯔꯕ ꯃꯥꯡꯂꯝꯆꯠꯇ ꯂꯥꯏꯅꯤꯡꯊꯧ ꯃꯍꯥꯛꯅ ꯃꯤꯇꯝ ꯂꯦꯝꯂꯩ ꯉꯥꯃꯨ ꯍꯥꯏꯗꯨꯅ ꯊꯣꯟꯈꯤꯕ ꯋꯥꯔꯤ ꯀꯌꯥꯕꯨ ꯅꯤꯡꯁꯤꯡꯕ ꯍꯧꯔꯛꯂꯝꯃꯤ꯫ ꯑꯗꯨꯉꯩ ꯂꯥꯏꯅꯤꯡꯊꯧ ꯃꯍꯥꯛꯅ ꯇꯥꯏꯕꯪꯄꯥꯜ ꯂꯩꯁꯦꯝꯂꯛꯄꯗ ꯊꯋꯥꯏ ꯄꯥꯟꯕ ꯖꯤꯕ ꯀꯌꯥ ꯁꯦꯝꯂꯕꯁꯨ, ꯃꯥꯒꯤ ꯄꯨꯛꯅꯤꯡꯅ ꯈꯣꯏꯗꯥꯕ ꯖꯤꯕ ꯄꯨꯝꯕꯗꯒꯤ ꯄꯨꯝꯊꯣꯏ ꯊꯣꯏꯕ ꯃꯤꯑꯣꯏꯕ ꯑꯃꯗꯤ ꯁꯦꯝꯕꯤꯕ ꯄꯥꯝꯂꯝꯃꯤ꯫ ꯃꯥꯂꯦꯝ ꯂꯩꯁꯥꯕꯨ ꯄꯦꯛꯇꯨꯅ ꯃꯥꯒꯤ ꯈꯨꯠꯁꯥ ꯃꯉꯥꯗꯨꯅ ꯂꯦꯝꯂꯩ ꯉꯥ ꯑꯣꯏꯅ ꯁꯥꯔꯨꯔꯦ꯫ ꯃꯁꯤꯅꯁꯨ ꯃꯤꯑꯣꯏꯕ ꯑꯣꯏꯕꯗ ꯃꯇꯤꯛ ꯆꯥꯗꯦ ꯈꯟꯗꯨꯅ ꯃꯄꯥ ꯏꯕꯨꯡꯉꯣ ꯁꯣꯔꯥꯔꯦꯟꯗ ꯀꯔꯝꯅ ꯇꯥꯏꯕꯪ ꯃꯤ ꯁꯥꯒꯅꯤ ꯍꯪꯖꯈꯤ꯫ ꯃꯄꯥꯒꯤ ꯄꯥꯎꯈꯨꯝ ꯇꯥꯔꯕ ꯇꯨꯡꯗ ꯃꯥꯂꯦꯝ ꯂꯩꯈꯥꯗ ꯇꯥꯔꯤꯕ ꯂꯥꯏꯅꯤꯡꯊꯧ ꯃꯍꯥꯛꯀꯤ ꯃꯃꯤꯕꯨ ꯌꯦꯡꯗꯨꯅ ꯇꯥꯏꯕꯪ ꯃꯤꯒꯤ ꯁꯥꯃ ꯍꯛꯆꯥꯡ ꯁꯥꯈꯤ꯫ ꯑꯗꯨꯒ ꯂꯦꯝꯂꯩ ꯉꯥꯃꯨ ꯑꯗꯨꯕꯨꯁꯨ ꯃꯊ꯭ꯋꯥꯏ ꯃꯃꯤ ꯍꯥꯞꯄꯤꯔꯦ꯫ ꯃꯄꯥꯒꯤ ꯌꯥꯊꯪꯒꯤ ꯃꯇꯨꯡ ꯏꯟꯅ ꯂꯥꯏꯖ ꯏꯔꯣꯜ ꯅꯨꯡꯗ ꯂꯩꯗꯨꯅ ꯇꯥꯏꯕꯪꯒꯤ ꯆꯤꯟꯖꯥꯛꯀꯤꯗꯃꯛ ꯆꯥꯔꯣꯜ ꯁꯨꯔꯣꯜ ꯄꯨꯊꯣꯛꯇꯨꯅ ꯅꯨꯡꯉꯥꯏꯅ ꯄꯥꯜꯂꯨ ꯍꯥꯏꯔꯤ꯫ ꯑꯗꯨꯕꯨ ꯂꯦꯝꯂꯩ ꯉꯥ ꯑꯗꯨꯗꯤ ꯏꯔꯣꯜ ꯅꯨꯡꯗꯨꯗꯒꯤ ꯆꯠꯂꯣ ꯀꯧꯕ ꯃꯌꯥꯗ꯭ꯔꯦ꯫ ꯃꯇꯝꯗꯨꯗ ꯂꯦꯝꯂꯩ ꯉꯥ ꯑꯗꯨꯅ ꯃꯈꯣꯏꯕꯨ ꯁꯦꯝꯕꯤꯕꯒꯤ ꯊꯋꯥꯏ ꯑꯃꯇꯪ ꯄꯤꯅꯕꯤꯌꯨ ꯍꯥꯏꯖꯈꯤ꯫ ꯂꯥꯏꯅꯤꯡꯊꯧ ꯃꯍꯥꯛꯁꯨ ꯃꯃꯣꯟ ꯅꯣꯛꯅ ꯄꯥꯎꯈꯨꯝꯈꯤ, "ꯍꯌꯦꯡ ꯇꯨꯡꯂꯝꯆꯠꯇ ꯇꯥꯏꯕꯪ ꯁꯥ ꯑꯣꯏꯕ ꯀꯅꯥꯒꯤ ꯄꯨꯟꯁꯤ ꯁꯤꯡꯖꯦꯜ ꯂꯣꯏꯗ꯭ꯔꯤꯉꯩ, ꯐꯠꯇꯕ ꯗꯁꯥ ꯂꯥꯛꯇꯅ ꯑꯌꯣꯟ ꯑꯍꯦꯠ ꯆꯟꯗꯨꯅ ꯇꯧꯔꯥꯡ ꯐꯛꯇ ꯍꯤꯞꯂꯕ ꯃꯇꯝꯗ, ꯑꯩꯅ ꯄꯨꯊꯣꯛꯂꯤꯕ ꯇꯥꯏꯕꯪ ꯁꯥꯗꯨꯒꯤꯗꯃꯛ ꯅꯈꯣꯏꯅ ꯃꯍꯨꯠ ꯁꯤꯟꯗꯨꯅ ꯎꯁꯤꯜ ꯑꯣꯏꯅ ꯊꯥꯔꯛꯂꯕꯗ ꯍꯔꯥꯎꯅ ꯌꯥꯖꯔꯛꯎꯀꯣ꯫ ꯅꯈꯣꯏꯕꯨ ꯁꯦꯝꯈꯤꯕ ꯃꯇꯝꯗ ꯇꯥꯏꯕꯪ ꯃꯤꯕꯨ ꯑꯣꯏ ꯌꯥꯒꯗ꯭ꯔꯥ ꯈꯟꯅ ꯇꯝꯅ ꯁꯥꯈ꯭ꯔꯕ ꯑꯣꯏꯕꯅ ꯂꯥꯏꯅꯤꯡꯊꯧ ꯑꯩꯅ ꯅꯃꯤꯡꯕꯨ ꯃꯤꯇꯝ ꯉꯥꯃꯨ ꯍꯥꯏꯗꯨꯅ ꯊꯣꯜꯂꯒꯦ꯫ ꯃꯁꯤ ꯁꯥꯟꯅꯔꯤꯕ ꯋꯥꯔꯤꯁꯤ ꯀꯥꯎꯗꯅꯕ ꯅꯪꯒꯤ ꯈꯣꯏꯔꯦꯜ ꯊꯛꯇ ꯊꯥꯎꯗꯨ ꯅꯨꯡ ꯑꯃ ꯍꯥꯞꯂꯒꯦ꯫" ꯁꯨꯝꯅ ꯍꯥꯏꯔꯛꯄꯗ ꯂꯦꯝꯂꯩ ꯉꯥꯃꯨꯗꯨꯁꯨ ꯃꯄꯨ ꯃꯥꯒꯤ ꯊꯧꯗꯥꯅꯤ ꯈꯟ ꯍꯔꯥꯎꯅ ꯌꯥꯖꯥ ꯏꯔꯣꯜꯅꯨꯡꯗ ꯆꯦꯟꯈ꯭ꯔꯦ꯫ ꯃꯤꯇꯝ ꯉꯥꯃꯨ ꯃꯍꯥꯛꯀ ꯇꯥꯏꯕꯪ ꯃꯤꯑꯣꯏꯕꯒ ꯆꯦꯠꯅ ꯃꯔꯤ ꯂꯩꯅꯕꯒꯨꯝ ꯇꯧꯔꯤ꯫ ꯉꯥꯃꯨ ꯃꯍꯥꯛꯇꯕꯨ ꯂꯧꯕꯗ ꯃꯤꯑꯣꯏꯕ ꯄꯣꯂꯣꯏꯕꯒꯤ ꯃꯅꯝꯒꯤ ꯈꯦꯠꯅꯕ ꯂꯩꯇꯦ꯫ ꯍꯧꯖꯤꯛꯇꯤ ꯃꯤꯇꯝ ꯉꯥꯃꯨ ꯃꯥꯒꯤ ꯋꯥꯔꯤ ꯅꯤꯡꯁꯤꯡꯕ ꯂꯣꯏꯔꯕꯗ ꯈꯨꯕꯥꯝꯅꯨꯡꯗ ꯌꯥꯎꯔꯤꯕ ꯃꯤꯇꯝ ꯉꯥꯃꯨꯗꯨꯕꯨ ꯊꯝꯕꯥꯜꯒꯤ ꯃꯆꯥ ꯑꯅꯤꯒꯤ ꯎꯁꯤꯟ ꯑꯣꯏꯅ ꯇꯝꯈ꯭ꯔꯦ꯫ ꯍꯧꯖꯤꯛꯇꯤ ꯂꯥꯏꯔꯦꯝꯕꯤ ꯑꯗꯨꯁꯨ ꯍꯔꯥꯎꯅ ꯃꯣꯃꯣꯟ ꯇꯧꯔꯝꯂꯒ ꯅꯥꯁꯣꯜ ꯄꯤꯛꯅ ꯁꯣꯜꯂꯛꯏ꯫ ꯂꯥꯏꯔꯦꯝꯕꯤꯗꯨꯅ, "ꯍꯧꯖꯤꯛꯇꯤ ꯑꯩꯒꯤ ꯅꯤꯡꯕ ꯊꯨꯡꯂꯒꯅꯤ꯫ ꯑꯩꯒꯨꯝꯅ ꯃꯆꯥ ꯀꯥꯏꯅ ꯃꯩꯆꯥꯛ ꯆꯥꯛꯂꯕꯤ ꯄꯂꯦꯝ ꯃꯥꯒꯤ ꯃꯐꯝꯗ ꯑꯄꯤꯛꯄ ꯅꯋꯥ ꯑꯅꯤꯒꯤ ꯃꯤꯔꯦꯜꯕꯨ ꯄꯨꯔꯒ ꯁꯤꯟꯅꯔꯝꯂꯒꯦ꯫" ꯁꯤ ꯈꯟꯗꯨꯅ ꯑꯋꯥꯡ ꯀꯧꯔꯣ ꯏꯄꯥꯒꯤ ꯃꯁꯥꯏꯒꯣꯜ ꯇꯝꯅ ꯆꯠꯈ꯭ꯔꯦ꯫ ꯁꯣꯝꯗꯅ ꯊꯧꯅꯥ ꯑꯍꯤꯡꯒꯤ ꯃꯇꯝꯗ ꯃꯤꯀꯞ ꯊꯣꯛꯂꯛꯄꯗ ꯅꯝꯊꯤꯕ ꯃꯅꯝ ꯑꯃ ꯅꯝꯕ ꯍꯧꯔꯛꯈꯤ꯫ ꯊꯧꯅꯥꯗꯣ ꯀꯔꯤꯅꯣ ꯈꯟ ꯃꯈꯣꯏꯒꯤ ꯃꯅꯤꯡꯗ ꯆꯨꯝꯗ꯭ꯔꯤꯡ ꯊꯣꯛꯂꯛꯏ꯫ ꯃꯇꯝꯗꯨꯗ ꯃꯤ ꯄꯣꯂꯣꯏꯕꯒꯤ ꯃꯅꯝ ꯑꯃ ꯅꯝꯂꯛꯂꯝꯃꯤ꯫ ꯊꯧꯅꯥꯅ, "ꯑꯩꯒꯤ ꯏꯪꯈꯣꯜ ꯁꯤꯟꯕ ꯊꯨꯡꯅ ꯃꯤ ꯄꯣꯂꯣꯏꯕꯒꯤ ꯃꯅꯝꯅ ꯂꯩꯕ ꯌꯥꯗ꯭ꯔꯦ꯫ ꯑꯩꯒꯤ ꯊꯕꯛ ꯑꯃꯒꯁꯨ ꯄꯥꯡꯊꯣꯛꯀꯗꯕ ꯂꯩꯔꯤ꯫" ꯃꯇꯝꯗꯨꯗ ꯊꯝꯕꯥꯜꯕꯨ ꯅꯤꯡꯁꯤꯡꯕ ꯍꯧꯔꯛꯏ꯫ ꯃꯥꯒꯤ ꯂꯥꯏ ꯁꯥꯟꯅꯐꯝ ꯀꯥꯗꯨꯗꯒꯤ ꯁꯔꯨ ꯃꯀꯣꯛꯇꯨ ꯂꯧꯊꯣꯛꯇꯨꯅ ꯂꯥꯏꯒꯤ ꯂꯥꯏꯔꯣꯜ ꯁꯣꯟꯕ ꯍꯧꯔꯛꯂꯤ꯫ ꯊꯧꯅꯥꯅ, "ꯑꯍꯤꯡꯗ ꯆꯥꯛꯇꯥꯕꯤ ꯃꯤꯔꯦꯜꯕꯨ ꯁꯨꯝꯍꯠꯄꯤ, ꯅꯪꯕꯨ ꯑꯩꯅ ꯑꯃꯨꯛ ꯌꯥꯀꯥꯏꯍꯜꯂꯕꯅꯤ꯫ ꯑꯩꯒꯤ ꯑꯄꯥꯝꯕꯒꯤ ꯃꯥꯌꯣꯛꯇ ꯂꯩꯔꯤꯕꯤ ꯂꯝꯀꯦꯠꯄꯤ ꯃꯍꯥꯛꯀꯤ ꯃꯃꯤꯡ ꯊꯝꯕꯥꯜ ꯀꯧꯕꯅꯤ꯫ ꯍꯧꯖꯤꯛꯇꯤ ꯑꯃꯥꯏꯕ ꯑꯩꯒꯤ ꯑꯄꯥꯝꯕꯁꯨ ꯇꯥꯔꯣ꯫ ꯅꯨꯄꯤꯗꯨꯒꯤ ꯊꯋꯥꯏ ꯍꯛꯆꯥꯡ ꯄꯨꯝꯕ ꯅꯪꯅ ꯃꯤꯁꯨꯝ ꯂꯩꯋꯥ ꯇꯧꯗꯨꯅ ꯏꯐꯝꯗꯨ ꯁꯤꯟꯅꯧ꯫" ꯋꯥꯍꯩꯁꯤꯡꯗꯨ ꯇꯥꯕꯗ ꯑꯀꯤꯕꯒꯤ ꯃꯁꯛ ꯑꯣꯏꯔꯕ ꯁꯔꯨ ꯃꯀꯣꯛꯇꯨ ꯎꯆꯦꯛ ꯃꯀꯨꯒꯤ ꯃꯁꯛ ꯑꯣꯟꯗꯨꯅ ꯃꯐꯝꯗꯨꯗꯒꯤ ꯄꯥꯏꯈ꯭ꯔꯦ꯫ ꯁꯨꯛꯅ ꯃꯝꯂꯕ ꯑꯍꯤꯡꯒꯤ ꯃꯇꯝꯗꯨꯗ ꯁꯔꯨ ꯃꯀꯣꯛꯇꯨ ꯍꯧꯖꯤꯛꯇꯤ ꯊꯝꯕꯥꯜꯒꯤ ꯊꯣꯡꯒꯥꯜ ꯇꯝꯅ ꯄꯥꯏꯔꯛ꯫ ꯃꯇꯝꯗꯨꯗ ꯂꯩꯔꯛ ꯈꯨꯗꯤꯡ ꯇꯥꯎꯕ ꯍꯨꯏꯁꯤꯡꯅ ꯃꯅꯤꯡ ꯇꯝꯅ ꯀꯞꯂꯤ꯫ ꯁꯔꯨ ꯃꯀꯣꯛꯇꯨ ꯁꯥꯌꯣꯜ ꯇꯧꯗꯨꯅ ꯊꯝꯕꯥꯜꯒꯤ ꯃꯆꯥ ꯊꯥꯗꯣꯏꯒꯤ ꯃꯁꯛ ꯑꯣꯟꯈ꯭ꯔꯦꯗꯣ꯫ ꯊꯣꯡꯒꯥꯜ ꯂꯝꯕꯤ ꯊꯤꯡꯂꯤꯕ ꯀꯣꯟꯊꯣꯡꯒꯤ ꯅꯥꯆꯩ ꯀꯥꯡꯒꯤ ꯇꯧꯔꯛꯄꯗ ꯃꯩꯅ ꯄꯣꯛꯄꯒꯨꯝ ꯃꯩꯁꯥ ꯐꯪꯕ ꯍꯧꯔꯛꯏ꯫ ꯈꯣꯜ ꯀꯣꯜꯂꯤꯕ ꯏꯕꯨꯙꯧ ꯏꯕꯦꯟꯗꯧ ꯑꯅꯤꯅ ꯂꯩꯔꯤꯉꯩ ꯊꯋꯥꯏ ꯃꯥꯅ ꯆꯪꯂꯛꯄ ꯃꯇꯤꯛꯂꯥ ꯆꯪꯕ ꯉꯝꯂꯔꯣꯏ ꯈꯪꯂꯕꯗ ꯃꯤꯁꯨꯝ ꯂꯩꯋꯥ ꯇꯧꯕ ꯍꯧꯔꯛꯂꯤ꯫ ꯏꯃꯨꯡꯗ ꯂꯩꯔꯤꯕꯤ ꯊꯝꯕꯥꯜ ꯃꯥꯕꯨ ꯃꯤꯡꯒꯧ ꯊꯥꯒꯧꯕ ꯍꯧꯔꯛꯂꯦꯗꯣ꯫ ꯃꯆꯥꯒꯤ ꯈꯣꯟꯖꯦꯜ ꯃꯥꯅ ꯏꯃꯥ ꯍꯥꯏꯗꯨꯅ ꯊꯃꯣꯏ ꯁꯣꯛꯅ ꯀꯞꯇꯨꯅ ꯀꯧꯔꯤ꯫ ꯈꯣꯟꯖꯦꯜꯗꯨ ꯇꯥꯕꯗ ꯇꯨꯝꯗꯨꯅ ꯂꯩꯔꯝꯕꯤ ꯊꯝꯕꯥꯜꯒꯤ ꯃꯁꯥꯗꯨ ꯀꯔꯤꯒꯨꯝꯕ ꯑꯃ ꯇꯧꯔꯛꯂꯤ꯫ ꯃꯤꯠꯀꯨꯞꯇꯨꯗ ꯇꯥꯏꯕꯪ ꯋꯥꯈꯜ ꯃꯥꯡꯈꯤꯕꯒꯨꯝ ꯇꯧꯔꯛꯂꯤ꯫ ꯈꯣꯟꯖꯦꯜꯗꯨꯅ ꯁꯨꯝꯗꯨꯅ ꯄꯨꯈꯤꯕꯒꯨꯝ ꯈꯣꯡꯊꯥꯡ ꯌꯥꯡꯅ ꯃꯥꯏꯀꯩ ꯑꯗꯣꯝꯗ ꯆꯦꯟꯊꯣꯔꯛꯂꯤ꯫ ꯊꯝꯕꯥꯜꯅ, "ꯏꯆꯥꯒꯤ ꯈꯣꯟꯖꯦꯜꯅꯤ ꯑꯩꯅ ꯍꯧꯖꯤꯛ ꯇꯥꯈꯤꯕꯗꯣ꯫ ꯏꯃꯥꯒꯤ ꯊꯥꯗꯣꯏ, ꯊꯣꯏꯕ, ꯅꯈꯣꯏꯕꯨ ꯀꯗꯥꯏꯗ ꯂꯩꯕꯒꯦ? ꯏꯃꯥ ꯂꯥꯛꯂꯦ꯫ ꯀꯗꯥꯏꯗꯅꯣ ꯅꯈꯣꯏꯅ ꯂꯩꯔꯤꯕ? ꯏꯃꯥ ꯂꯥꯛꯂꯦ, ꯏꯃꯥ ꯂꯥꯛꯂꯦ꯫" ꯃꯤꯂꯨ ꯄꯤꯔꯥꯡ ꯏꯔꯥ ꯆꯦꯟ ꯑꯉꯥꯎꯕꯤ ꯑꯃꯒꯨꯝ ꯀꯣꯏꯅ ꯀꯣꯏꯅ ꯆꯦꯟꯗꯨꯅ ꯃꯆꯥꯕꯨ ꯊꯤꯔꯤ꯫ ꯃꯇꯝꯗꯨꯗ ꯊꯣꯡꯒꯥꯜꯂꯣꯝꯗꯒꯤ ꯃꯆꯥ ꯁꯥꯔꯤꯕ ꯊꯋꯥꯏꯗꯨꯅ ꯑꯋꯥꯕ ꯈꯣꯟꯖꯦꯜꯗ ꯀꯧꯔꯛꯂꯤ, "ꯏꯃꯥ, ꯑꯩ ꯁꯤꯗ ꯂꯩꯔꯦ꯫ ꯑꯩꯒꯤ ꯅꯥꯛꯇ ꯂꯥꯛꯂꯣ꯫ ꯃꯐꯝꯁꯤꯗ ꯏꯇꯣꯝꯇ ꯂꯩꯕ ꯌꯥꯝꯅ ꯀꯤ꯫" ꯈꯣꯟꯖꯦꯜꯗꯨ ꯇꯥꯕꯗ ꯃꯆꯥ ꯀꯥꯏꯅꯔꯕꯤ ꯃꯃꯥꯗꯨꯗꯤ ꯈꯣꯡꯊꯥꯡ ꯌꯥꯡꯅ ꯊꯥꯡꯗꯨꯅ ꯃꯆꯥꯒꯤ ꯃꯥꯏꯀꯩ ꯇꯝꯅ ꯆꯦꯟꯁꯤꯜꯂꯛꯏ꯫ ꯍꯧꯖꯤꯛꯇꯤ ꯎꯔꯦ, ꯃꯆꯥ ꯊꯥꯗꯣꯏꯒꯤ ꯁꯛꯇꯝ ꯃꯥꯟꯕꯗꯨꯅ ꯂꯝꯕꯤꯗꯨꯗ ꯂꯦꯞꯇꯨꯅ ꯂꯩꯔꯤꯕꯗꯨ꯫ ꯃꯆꯥ ꯑꯇꯣꯟꯕꯗꯨꯗꯤ ꯂꯩꯕ ꯎꯈꯤꯗꯦ꯫ ꯊꯝꯕꯥꯜ ꯌꯥꯝꯅ ꯇꯅꯤꯛꯄ ꯈꯣꯟꯖꯦꯜꯗ ꯃꯆꯥꯕꯨ ꯀꯧꯔꯛꯏ, "ꯏꯃꯥꯒꯤ ꯊꯥꯗꯣꯏ, ꯏꯃꯥ ꯂꯥꯛꯂꯦ꯫ ꯅꯧꯄꯥ ꯅꯤꯄꯥꯗꯤ ꯀꯗꯥꯏꯗ ꯂꯩꯍꯧꯔꯦ? ꯃꯥꯗꯤ ꯎꯗꯦ꯫ ꯍꯥꯏꯌꯨ, ꯅꯅꯥꯎꯗꯤ? ꯏꯃꯥꯒꯤ ꯑꯇꯣꯟꯕ, ꯅꯪꯕꯨ ꯀꯗꯥꯏꯗ ꯂꯩꯕꯒꯦ?" ꯃꯐꯝ ꯈꯨꯗꯤꯡ ꯀꯣꯏꯂꯩ ꯂꯩꯗꯨꯅ ꯁꯤꯟꯕ ꯊꯨꯡꯅ ꯌꯦꯡꯂꯤ꯫ ꯎꯔꯛꯇ꯭ꯔꯕꯗ ꯃꯆꯥ ꯊꯥꯗꯣꯏꯒꯤ ꯄꯥꯝꯕꯣꯝ ꯆꯦꯠꯅ ꯄꯥꯏꯔꯒ ꯈꯨꯔꯨ ꯈꯨꯔꯨ ꯀꯨꯟꯗꯨꯅ ꯄꯤꯅ ꯆꯣꯠꯂꯕ ꯃꯤꯠ ꯑꯅꯤꯗꯨꯅ ꯁꯣꯟꯊꯥꯡꯅꯅ ꯋꯥ ꯍꯪꯕ ꯍꯧꯔꯛꯏ꯫ ꯊꯝꯕꯥꯜꯅ, "ꯏꯃꯥꯒꯤ ꯊꯥꯗꯣꯏ, ꯏꯃꯥꯗ ꯋꯥ ꯂꯣꯠꯀꯅꯨꯁꯤ꯫ ꯁꯦꯡꯅ ꯍꯥꯏꯌꯨ, ꯅꯧꯄꯥ ꯅꯤꯄꯥ ꯀꯗꯥꯏꯗ ꯂꯩꯍꯧꯕꯒꯤꯅꯦ? ꯅꯈꯣꯏꯕꯨ ꯍꯜꯂꯛꯄ ꯉꯥꯏꯕꯗ ꯏꯃꯥꯗꯤ ꯑꯉꯥꯎꯕꯤ ꯍꯥꯏꯕꯗꯨ ꯑꯣꯏꯔꯦ꯫ ꯅꯈꯣꯏꯒꯤ ꯁꯛꯇꯝ ꯎꯔꯒ ꯏꯃꯥ ꯁꯤꯈ꯭ꯔꯕꯁꯨ ꯌꯥꯔꯦ ꯈꯜꯂꯨꯕꯅꯤ꯫ ꯑꯗꯨꯒ ꯍꯧꯖꯤꯛꯅ ꯅꯧꯄꯥ ꯅꯤꯄꯥꯗꯨ ꯎꯗꯕꯒꯤ ꯃꯩꯆꯥꯛ ꯑꯃꯨꯛ ꯍꯥꯞꯂꯦ꯫ ꯏꯃꯥꯕꯨ ꯀꯔꯤ ꯑꯣꯏꯔꯁꯤꯒꯦ, ꯏꯃꯥꯒꯤ ꯑꯇꯣꯟꯕ?" ꯁꯨꯝꯅ ꯊꯃꯣꯏ ꯁꯣꯛꯅ ꯇꯦꯡꯊꯥꯗꯨꯅ ꯀꯞꯂꯤ ꯃꯃꯥꯗꯨꯗꯤ꯫ ꯃꯇꯝꯗꯨꯗ ꯐꯠꯇ꯭ꯔꯕ ꯊꯋꯥꯏꯗꯨꯅ ꯊꯝꯕꯥꯜꯕꯨ ꯃꯐꯝꯗꯨꯗꯒꯤ ꯄꯨꯊꯣꯛꯄ ꯌꯥꯅꯕꯅꯤ ꯍꯥꯏꯗꯨꯅ ꯋꯥ ꯃꯈꯥ ꯇꯥꯔꯤ꯫ ꯊꯋꯥꯏꯗꯨꯅ, "ꯏꯃꯥ, ꯑꯩꯈꯣꯏ ꯊꯣꯏꯕꯒꯤ ꯃꯈꯣꯡꯗꯣ ꯆꯠꯄ ꯉꯝꯗꯕꯗꯒꯤ ꯌꯥꯝꯅ ꯋꯥꯅ ꯂꯩꯍꯧꯔꯦ꯫ ꯑꯩꯅ ꯁꯝꯗꯨꯅ ꯄꯨꯕꯤꯕꯁꯨ ꯋꯥꯗꯨꯅ ꯉꯝꯗ꯭ꯔꯦ꯫ ꯊꯣꯏꯕꯒꯤ ꯃꯅꯥꯛꯇ ꯆꯠꯁꯦ꯫" ꯁꯤ ꯍꯥꯏꯗꯨꯅ ꯊꯝꯕꯥꯜꯒꯤ ꯃꯈꯨꯠ ꯆꯤꯡꯗꯨꯅ ꯂꯝꯕꯤꯗꯣꯝꯗ ꯄꯨꯔꯤ꯫ ꯊꯝꯕꯥꯜꯁꯨ ꯃꯆꯥꯅ ꯆꯠꯄ ꯉꯝꯗ꯭ꯔꯦ ꯇꯥꯕꯗ ꯊꯋꯥꯏ ꯋꯥꯅ ꯃꯆꯥ ꯊꯥꯗꯣꯏꯅ ꯆꯤꯡꯗꯨꯅ ꯄꯨꯔꯤꯕ ꯃꯥꯏꯀꯩ ꯑꯗꯣꯝꯗ ꯃꯈꯣꯡ ꯊꯥꯡꯗꯨꯅ ꯆꯠꯂꯤ꯫ ꯁꯣꯝꯗꯁꯨ ꯀꯤꯌꯥꯝꯕ ꯋꯥꯈꯜ ꯃꯄꯨꯡ ꯐꯥꯅ ꯂꯥꯛꯂꯦ꯫ ꯃꯍꯥꯛꯅ ꯇꯣꯃꯥꯜꯒꯤ ꯃꯌꯨꯝꯗ ꯃꯇꯧ ꯀꯔꯝꯅ ꯂꯩꯔꯝꯂꯤꯕꯅꯣ ꯈꯟꯕꯗ ꯉꯛꯄꯅ ꯈꯝ ꯊꯦꯡꯈꯤ꯫ ꯃꯇꯝꯗꯨꯗ ꯇꯣꯃꯥꯜꯅ ꯒ꯭ꯌꯥꯟ ꯇꯥꯅ ꯋꯥꯐꯝ ꯄꯨꯝꯕ ꯍꯥꯏ꯫ ꯍꯧꯖꯤꯛꯇꯤ ꯄꯨꯝꯂꯕ ꯈꯪꯂꯕ ꯃꯇꯨꯡꯗ ꯀꯤꯌꯥꯝꯕꯗꯨ ꯋꯥꯈꯜ ꯃꯨꯟꯅ ꯇꯧꯔꯦ꯫ ꯃꯇꯝꯗꯨꯗ ꯏꯃꯨꯡ ꯂꯣꯝꯗꯒꯤ ꯑꯍꯜ ꯃꯇꯝ ꯑꯣꯏꯔꯕꯤ ꯇꯣꯃꯥꯜꯒꯤ ꯃꯃꯥꯗꯨꯁꯨ ꯆꯩꯁꯨ ꯁꯨꯗꯨꯅ ꯀꯤꯌꯥꯝꯕꯒꯤ ꯃꯅꯥꯛꯇ ꯆꯪꯂꯛꯏ꯫ ꯑꯗꯨꯒ ꯀꯤꯌꯥꯝꯕꯒꯤ ꯈꯨꯗꯥꯡ ꯇꯥꯞ ꯐꯥꯔꯒ ꯃꯨꯟꯅ ꯌꯦꯡꯗꯨꯅ ꯂꯩ꯫ ꯀꯤꯌꯥꯝꯕꯁꯨ ꯀꯔꯤꯅꯣ ꯈꯟ ꯃꯥꯁꯨ ꯈꯨꯗꯥꯡ ꯑꯗꯨꯗ ꯌꯦꯡꯂꯛꯏ꯫ ꯎꯔꯦ, ꯈꯨꯗꯥꯡꯗꯨꯗ ꯁꯔꯨ ꯃꯀꯣꯛ ꯃꯥꯟꯕ ꯑꯃꯒꯤ ꯃꯃꯤ ꯇꯥꯔꯤꯕꯗꯣ ꯂꯩꯔꯤꯕꯗꯣ꯫ ꯀꯤꯌꯥꯝꯕꯗꯨ ꯌꯥꯝꯅ ꯄꯥꯈꯠꯅ ꯑꯍꯜ ꯑꯣꯏꯔꯤꯕꯤ ꯍꯅꯨꯕꯤꯗꯨꯗ ꯌꯦꯡꯂꯛꯏ, ꯑꯗꯨꯒ ꯋꯥꯍꯪ ꯀꯌꯥ ꯍꯪꯉꯛꯏ꯫ "ꯑꯕꯣꯛ, ꯑꯩꯒꯤ ꯈꯨꯠꯁꯤꯗ ꯀꯔꯤ ꯃꯃꯤꯅꯣ ꯁꯔꯨ ꯃꯀꯣꯛ ꯃꯥꯟꯕ ꯑꯃ ꯌꯦꯛꯂꯤꯕꯁꯤꯅ?" ꯑꯍꯜ ꯃꯇꯝ ꯑꯣꯏꯔꯕꯤ ꯍꯅꯨꯕꯤꯗꯣ ꯑꯇꯩ ꯀꯅꯥ ꯅꯠꯇꯦ, ꯇꯣꯃꯥꯜꯒꯤ ꯃꯃꯥꯅꯤ꯫ ꯃꯍꯥꯛꯀꯤ ꯃꯄꯨꯔꯣꯏꯕꯗꯨꯁꯨ ꯃꯇꯝ ꯑꯃꯒꯤ ꯑꯐꯥꯎꯕ ꯑꯃꯥꯏꯕꯅꯤ, ꯍꯧꯖꯤꯛꯇꯤ ꯂꯩꯈꯤꯗ꯭ꯔꯦ꯫ ꯃꯍꯥꯛꯀꯤ ꯃꯄꯨꯔꯣꯏꯕꯒꯤ ꯃꯐꯝꯗ ꯊꯧꯅꯥꯅ ꯂꯥꯛꯇꯨꯅ ꯑꯃꯥꯏꯕ ꯇꯝꯈꯤꯕꯅꯤ꯫ ꯃꯕꯨꯛ ꯐꯠꯇꯕ ꯊꯧꯅꯥꯅ ꯐꯠꯇ ꯂꯧꯁꯤꯡ ꯇꯧꯗꯨꯅ ꯑꯃꯥꯏꯕꯗꯨꯕꯨ ꯍꯥꯠꯈꯤꯕꯅꯤ꯫ ꯑꯗꯨꯒ ꯃꯥꯒꯤ ꯑꯔꯨꯕ ꯂꯥꯏꯔꯤꯛ ꯀꯌꯥ ꯂꯣꯟꯅ ꯍꯨꯔꯥꯜꯂꯒ ꯆꯦꯟꯈꯤꯕꯅꯤ꯫ ꯍꯧꯖꯤꯛꯅ ꯑꯔꯨꯕ ꯂꯥꯏ ꯀꯌꯥ ꯁꯥꯟꯅꯗꯨꯅ ꯃꯥꯒꯤ ꯃꯅꯤꯡ ꯇꯧꯔꯤ꯫ ꯋꯥꯐꯝ ꯄꯨꯝꯕ ꯈꯪꯂꯛꯂꯕ ꯍꯅꯨꯕꯤꯗꯨꯅ ꯀꯅꯥꯗꯁꯨ ꯍꯥꯏꯗꯣꯛꯈꯤꯗꯦ꯫ ꯍꯧꯖꯤꯛꯇꯤ ꯋꯥꯐꯝ ꯄꯨꯝꯕ ꯇꯝꯊꯣꯛꯂꯒꯦ ꯈꯜꯂꯕ ꯃꯥꯜꯂꯤ꯫ ꯍꯅꯨꯕꯤꯗꯨꯅ, "ꯏꯁꯨ ꯅꯨꯄꯥ, ꯑꯕꯣꯛꯀꯤ ꯋꯥꯁꯤ ꯃꯨꯟꯅ ꯇꯥꯔꯣ꯫ ꯅꯪꯒꯤ ꯈꯨꯗꯥꯡꯗ ꯇꯥꯔꯤꯕ ꯁꯔꯨ ꯃꯀꯣꯛ ꯃꯥꯟꯕ ꯃꯃꯤꯁꯦ ꯌꯥꯝꯅ ꯂꯨꯕ ꯊꯋꯥꯏ ꯑꯃꯒꯤ ꯃꯃꯤꯅꯤ꯫ ꯃꯥꯒꯤ ꯃꯇꯤꯛ ꯃꯌꯥꯏ ꯑꯁꯨꯛꯀꯤ ꯃꯇꯤꯛ ꯀꯜꯂꯤ꯫ ꯑꯍꯤꯡꯗ ꯆꯥꯛꯇꯥꯕꯤ, ꯃꯤꯔꯦꯜꯕꯨ ꯁꯨꯝꯍꯠꯄꯤ, ꯃꯤꯔꯥ ꯂꯥꯝꯕ ꯍꯥꯏꯕꯗꯨꯅꯤ꯫" ꯋꯥꯐꯝꯗꯨ ꯇꯥꯕꯗ ꯀꯤꯌꯥꯝꯕꯗꯨ ꯏꯉꯛ ꯉꯛꯅ ꯌꯦꯡꯂꯤ꯫ ꯑꯗꯨꯒ ꯍꯅꯨꯕꯤꯗꯨꯅ ꯋꯥꯔꯤꯗꯨ ꯃꯔꯤꯛ ꯆꯨꯝꯅ ꯍꯧꯕꯗꯒꯤ ꯂꯣꯏꯕ ꯐꯥꯎꯕ ꯂꯤꯔꯛꯂꯝꯃꯤ꯫ ꯋꯥꯔꯤꯗꯨ ꯇꯥꯔꯕ ꯃꯇꯨꯡꯗ ꯀꯤꯌꯥꯝꯕꯒꯤ ꯃꯐꯝꯗ ꯊꯣꯛꯈꯤꯕ ꯊꯧꯗꯣꯛ ꯀꯌꯥꯁꯨ ꯅꯤꯡꯁꯤꯡꯂꯛꯏ꯫ ꯃꯍꯥꯛꯅꯁꯨ ꯊꯧꯅꯥꯗ ꯆꯤꯡꯅꯔꯝꯕ ꯀꯌꯥꯗꯨ ꯃꯌꯦꯛ ꯁꯦꯡꯅ ꯍꯧꯖꯤꯛꯇꯤ ꯈꯪꯂꯦ꯫ ꯑꯗꯨꯕꯨ ꯀꯤꯌꯥꯝꯕꯒꯤ ꯃꯃꯥ ꯃꯄꯥꯅ ꯀꯗꯣꯝꯗ ꯆꯠꯈ꯭ꯔꯕꯅꯣ ꯈꯟꯕꯗ ꯀꯤꯌꯥꯝꯕꯗꯨ ꯋꯥꯈꯜ ꯌꯥꯝꯅ ꯋꯥꯔꯝꯃꯤ꯫ ꯃꯍꯥꯛꯁꯨ ꯍꯧꯖꯤꯛꯇꯤ ꯃꯌꯨꯝꯗ ꯑꯣꯏꯅ ꯂꯩꯔꯒꯦ ꯍꯥꯏꯗꯨꯅ ꯇꯣꯃꯥꯜꯗ ꯋꯥ ꯃꯈꯥ ꯇꯥꯔꯛꯂꯝꯃꯤ꯫ ꯀꯤꯌꯥꯝꯕꯅ, "ꯈꯨꯔꯥ, ꯅꯆꯥꯕꯨ ꯇꯦꯛꯇ ꯀꯥꯏꯗꯅ ꯈꯨꯔꯥꯒꯤ ꯅꯥꯛꯇ ꯊꯝꯕꯤꯔꯝꯕꯒꯤ ꯅꯆꯥꯅ ꯊꯥꯒꯠꯆꯔꯤ꯫ ꯑꯗꯨꯕꯨ ꯍꯧꯖꯤꯛꯇꯤ ꯑꯩ ꯌꯨꯝꯗ ꯂꯩꯔꯨꯔꯒꯦ꯫ ꯏꯃꯥ ꯄꯥꯕꯁꯨ ꯃꯐꯝ ꯈꯪꯗꯅ ꯂꯩꯈꯤꯕꯁꯤ ꯅꯨꯡꯉꯥꯏꯇꯦ꯫ ꯃꯈꯣꯏꯕꯨ ꯐꯪꯅꯕ ꯊꯤꯔꯒ ꯌꯨꯝꯗ ꯑꯃꯨꯛ ꯄꯨꯔꯛꯄ ꯉꯝꯕ ꯑꯣꯏꯖꯒꯦ꯫" ꯀꯤꯌꯥꯝꯕꯒꯤ ꯋꯥꯍꯩꯗꯨꯗ ꯇꯣꯃꯥꯜꯗꯨꯁꯨ ꯅꯨꯡꯁꯤꯕ ꯐꯥꯎꯏ꯫ ꯃꯇꯥꯡꯗꯨꯗ ꯍꯅꯨꯕꯤꯗꯨꯅ ꯌꯥꯝꯅ ꯄꯥꯈꯠꯄ ꯃꯤꯠꯌꯦꯡꯗ ꯀꯤꯌꯥꯝꯕꯕꯨ ꯌꯦꯡꯉꯛꯏ꯫ "ꯏꯁꯨ ꯅꯨꯄꯥ, ꯉꯥꯏꯈꯣ꯫ ꯅꯪꯅ ꯌꯨꯝꯁꯤꯗ ꯈꯣꯡ ꯍꯦꯛ ꯊꯥꯡꯗꯣꯛꯈꯤꯕꯗ ꯊꯋꯥꯏꯗꯨꯅ ꯀꯔꯤ ꯑꯃꯨꯛ ꯇꯧꯔꯛꯀꯅꯤ ꯍꯥꯏꯕ ꯇꯝꯕ ꯉꯝꯕ ꯅꯠꯇꯦ꯫ ꯑꯗꯨꯅ ꯑꯕꯣꯛꯅ ꯅꯐꯝꯗ ꯀꯅꯥ ꯈꯪꯍꯟꯗꯅ ꯊꯝꯕ ꯄꯣꯠꯁꯛ ꯑꯃ ꯉꯁꯤꯗꯤ ꯁꯤꯟꯅꯔꯒꯦ꯫" ꯁꯤ ꯍꯥꯏꯔꯝꯂꯒ ꯃꯥꯒꯤ ꯀꯥ ꯇꯝꯅ ꯄ꯭ꯔꯞ ꯄ꯭ꯔꯞ ꯆꯪꯈꯤꯔꯝꯃꯤ꯫ ꯑꯗꯨꯒ ꯃꯇꯝ ꯀꯨꯏꯅ ꯁꯣ ꯂꯣꯟꯁꯤꯟꯗꯨꯅ ꯊꯝꯈ꯭ꯔꯕ ꯌꯣꯠꯀꯤ ꯇꯥꯕꯨ ꯅꯨꯡꯗꯨꯗꯒꯤ ꯃꯤꯡꯁꯦꯜ ꯑꯃ ꯂꯧꯊꯣꯛꯇꯨꯅ ꯀꯤꯌꯥꯝꯕꯒꯤ ꯃꯐꯝꯗ ꯁꯤꯟꯅꯔꯤ꯫ ꯀꯤꯌꯥꯝꯕꯅ, "ꯑꯕꯣꯛ, ꯃꯤꯡꯁꯦꯜꯁꯤꯕꯨ ꯀꯔꯤ ꯇꯧꯅꯕꯅꯣ?" ꯁꯨꯝꯅ ꯍꯪꯂꯛꯄꯗ ꯍꯅꯨꯕꯤꯗꯨꯁꯨ ꯇꯞꯅ ꯃꯈꯥ ꯇꯥꯔꯛꯏ꯫ "ꯃꯇꯤꯛ ꯃꯌꯥꯏ ꯂꯩꯔꯕ ꯊꯋꯥꯏꯗꯣ ꯑꯆꯝꯕ ꯅꯠꯇꯦ꯫ ꯃꯍꯥꯛꯅꯕꯨ ꯅꯤꯡꯈ꯭ꯔꯕ ꯄꯥꯝꯈ꯭ꯔꯕꯗꯤ ꯅꯈꯣꯏ ꯑꯩꯈꯣꯏꯗ ꯅꯠꯇꯅ ꯈꯨꯜꯁꯤꯕꯨ ꯑꯍꯤꯡ ꯑꯃꯗ ꯇꯨꯝꯅ ꯍꯥꯠꯄ ꯉꯝꯒꯅꯤ꯫ ꯋꯥꯐꯝ ꯑꯁꯦ ꯅꯣꯡꯃꯇꯁꯨ ꯑꯩꯅ ꯀꯅꯥꯗ ꯍꯥꯏꯗꯕꯅꯤ꯫ ꯑꯗꯨꯕꯨ ꯉꯁꯤꯗꯤ ꯃꯇꯝ ꯀꯨꯏꯅ ꯊꯤꯔꯛꯄ ꯃꯤꯁꯛ ꯑꯗꯣ ꯅꯪꯅꯤ, ꯐꯪꯂꯦ꯫ ꯃꯤꯡꯁꯦꯜꯁꯤꯒꯤ ꯃꯇꯦꯡꯅ ꯊꯋꯥꯏꯁꯨꯕꯨ ꯂꯣꯏꯁꯤꯟꯕ ꯉꯝꯒꯅꯤ꯫" ꯀꯤꯌꯥꯝꯕꯅ, "ꯑꯕꯣꯛ, ꯅꯁꯨꯗ ꯇꯥꯛꯄꯤꯌꯨ꯫ ꯑꯩꯅ ꯃꯇꯧ ꯀꯔꯝ ꯇꯧꯅ ꯊꯋꯥꯏꯗꯨꯕꯨ ꯂꯣꯏꯁꯤꯟꯕ ꯉꯝꯒꯅꯤ? ꯑꯩꯒꯤ ꯊꯋꯥꯏ ꯃꯥꯡꯖꯈꯤꯁꯅꯨ꯫ ꯈꯨꯜꯁꯤꯕꯨ ꯃꯈꯥ ꯇꯥꯅ ꯁꯣꯛꯂꯛꯀꯗꯕꯗꯒꯤ ꯀꯟꯕ ꯉꯝꯒꯗꯕ ꯑꯣꯏꯔꯕꯗꯤ ꯑꯩꯍꯥꯛꯅ꯫ ꯃꯗꯨꯗ ꯑꯩ ꯆꯤꯡꯅꯕ ꯀꯔꯤꯁꯨ ꯂꯩꯇꯦ꯫" ꯋꯥꯍꯩꯗꯨ ꯇꯥꯕꯗ ꯍꯅꯨꯕꯤꯗꯨ ꯃꯤꯠꯇ ꯏꯔꯥꯆꯦꯟ ꯃꯣꯃꯣꯟ ꯅꯣꯛꯂꯛꯏ꯫ ꯑꯗꯨꯒ ꯋꯥꯔꯝ ꯄꯨꯝꯕ ꯇꯥꯛꯄꯤꯕ ꯍꯧꯔꯛꯏ꯫ ꯍꯅꯨꯕꯤꯗꯨꯅ, "ꯊꯋꯥꯏꯗꯨꯒꯤ ꯁꯛꯇꯝꯗꯣ ꯃꯤꯡꯁꯦꯜꯁꯤꯗ ꯇꯥꯈ꯭ꯔꯕꯗꯤ ꯃꯍꯥꯛ ꯑꯃꯨꯛ ꯍꯟꯅ ꯊꯣꯛꯂꯛꯄ ꯌꯥꯔꯔꯣꯏ꯫ ꯃꯍꯥꯛꯀꯤ ꯃꯇꯤꯛ ꯃꯌꯥꯏ ꯄꯨꯝꯕ ꯃꯤꯡꯁꯦꯜꯁꯤꯒꯤ ꯃꯅꯨꯡꯗ ꯃꯇꯝ ꯆꯨꯞꯄꯒꯤ ꯑꯣꯏꯅ ꯂꯩꯈ꯭ꯔꯒꯅꯤ꯫ ꯑꯗꯨꯒ ꯃꯍꯥꯛꯀꯤ ꯍꯧꯔꯛꯐꯝ ꯑꯣꯏꯔꯤꯕ ꯍꯧꯕꯤꯁꯤꯡꯒꯤ ꯆꯤꯡꯈꯣꯡꯗ ꯑꯃꯨꯛ ꯐꯨꯝꯂꯨꯒꯗꯕꯅꯤ꯫ ꯑꯗꯨꯕꯨ ꯃꯥꯒ ꯂꯥꯟꯊꯦꯡꯅꯕ ꯍꯥꯏꯕꯁꯦ ꯑꯔꯥꯏꯕ ꯑꯃꯗꯤ ꯅꯠꯇꯦ꯫ ꯑꯗꯨꯒꯤ ꯅꯕꯣꯛ ꯑꯩꯅ ꯃꯤꯄꯥꯏꯖꯕꯅꯤ, ꯏꯁꯨ ꯅꯨꯄꯥ꯫" ꯋꯥꯐꯝꯗꯨ ꯇꯥꯕꯗꯣ ꯃꯃꯣꯟ ꯅꯣꯛꯂꯛꯏ ꯀꯤꯌꯥꯝꯕꯗꯣ꯫ ꯀꯤꯌꯥꯝꯕꯅ, "ꯋꯥꯐꯝ ꯑꯗꯨꯒꯤꯗꯃꯛ ꯀꯔꯤꯁꯨ ꯊꯣꯏꯅ ꯈꯟꯕꯤꯒꯅꯨ꯫ ꯍꯧꯖꯤꯛꯇꯤ ꯋꯥꯔꯝ ꯄꯨꯝꯕ ꯈꯪꯂꯕꯅꯤꯅ ꯅꯁꯨ ꯑꯩꯉꯣꯟꯗ ꯃꯥꯏ ꯄꯥꯛꯆꯔꯣ ꯍꯥꯏꯗꯨꯅ ꯃꯪꯒꯣꯜ ꯄꯤꯅꯕꯤꯌꯨ꯫" ꯁꯨꯝꯅ ꯍꯅꯨꯕꯤꯗꯨꯒꯤ ꯃꯈꯣꯡ ꯁꯣꯛꯅ ꯈꯨꯔꯨꯝꯖꯔꯕ ꯇꯨꯡꯗ ꯐꯤ ꯑꯃꯨꯕ ꯑꯃꯅ ꯆꯦꯠꯅ ꯌꯣꯝꯂꯒ ꯃꯤꯡꯁꯦꯜꯗꯨꯕꯨ ꯀꯤꯌꯥꯝꯕꯅ ꯃꯌꯨꯝꯗ ꯄꯨꯔꯛꯂꯦ꯫ ꯁꯨꯝ ꯂꯥꯛꯄꯗ ꯃꯈꯣꯏꯒꯤ ꯊꯣꯡꯒꯥꯜ ꯌꯧꯔꯛꯄꯗ ꯂꯩꯔꯛ ꯃꯆꯤꯜꯗ ꯅꯨꯄꯤ ꯑꯃꯅ ꯀꯞ ꯀꯞꯇꯨꯅ ꯆꯦꯟꯈꯤꯕꯗꯨ ꯎꯔꯝꯃꯤ꯫ ꯀꯤꯌꯥꯝꯕꯅ, "ꯀꯅꯥ ꯀꯩꯗꯧꯕ ꯌꯥꯎꯔꯕꯅꯣꯅꯦ ꯁꯤꯗ ꯀꯞꯂꯤꯕꯁꯤꯕꯣ? ꯃꯁꯤꯕꯨ ꯃꯈꯥ ꯊꯪꯕꯒꯤ ꯏꯇꯩꯃ ꯊꯝꯕꯥꯜꯒꯤ ꯈꯣꯟꯖꯦꯜ ꯅꯠꯇꯕ꯭ꯔꯅꯦ? ꯑꯩꯕꯨ ꯆꯪꯁꯤꯟꯗꯨꯅ ꯍꯪꯂꯨꯁꯤꯔꯅꯦ?" ꯀꯤꯌꯥꯝꯕꯗꯨ ꯇꯥꯔꯛꯂꯤꯕ ꯈꯣꯟꯖꯦꯜꯗꯨꯒꯤ ꯃꯥꯏꯀꯩ ꯇꯝꯅ ꯑꯁꯨꯝ ꯑꯁꯨꯝ ꯂꯥꯛꯂꯝꯃꯤ꯫ ꯃꯇꯝꯗꯨꯗ ꯎꯔꯦ, ꯊꯝꯕꯥꯜꯅ ꯀꯅꯥꯁꯨ ꯂꯩꯇꯕ ꯃꯐꯝ ꯑꯗꯨꯗ ꯋꯥꯔꯤ ꯁꯥꯟꯅꯕꯒꯨꯝ ꯇꯧꯔꯤꯕꯗꯨ꯫ ꯃꯇꯝꯗꯨꯗ ꯐꯠꯇ꯭ꯔꯕ ꯊꯋꯥꯏꯗꯨꯅ ꯊꯝꯕꯥꯜꯕꯨ ꯄꯨꯗꯨꯅ ꯊꯧꯅꯥꯒꯤ ꯃꯅꯥꯛ ꯌꯧꯅꯕ ꯃꯃꯥꯡ ꯊꯥꯅ ꯆꯦꯜꯂꯤꯕꯅꯤ꯫ ꯊꯝꯕꯥꯜꯅ, "ꯏꯆꯥ ꯊꯥꯗꯣꯏ, ꯏꯃꯥꯒꯤ ꯑꯇꯣꯝꯕ, ꯀꯗꯥꯏꯗꯅꯣ ꯅꯈꯣꯏꯅ ꯏꯃꯥꯕꯨ ꯍꯨꯟꯗꯣꯛꯂꯝꯂꯒ ꯆꯠꯂꯤꯕ? ꯏꯃꯥꯁꯨ ꯂꯥꯛꯀꯦ꯫" ꯁꯤ ꯍꯥꯏꯗꯨꯅ ꯀꯞ ꯀꯞꯇꯨꯅ ꯊꯝꯕꯥꯜꯅ ꯆꯦꯟꯈꯤꯕꯗꯨ ꯎꯕꯗ ꯀꯤꯌꯥꯝꯕ ꯂꯩꯕ ꯉꯝꯗ꯭ꯔꯦ꯫ ꯃꯍꯥꯛꯁꯨ ꯀꯔꯤꯅꯣ ꯈꯪꯂꯒꯦ ꯈꯟ ꯊꯝꯕꯥꯜꯒꯤ ꯇꯨꯡꯗ ꯇꯥꯟꯅꯕ ꯍꯧꯔꯛꯏ꯫ ꯁꯨꯝ ꯆꯦꯜꯂꯝꯕꯗꯒꯤ ꯊꯧꯅꯥꯒꯤ ꯊꯣꯡꯒꯥꯜ ꯇꯝꯅ ꯆꯦꯟꯁꯤꯟꯈꯤꯕꯗꯨ ꯎꯔꯛꯏ꯫ ꯀꯤꯌꯥꯝꯕꯗꯣ ꯆꯤꯡꯅꯕ ꯑꯃꯒ ꯂꯣꯏꯅꯅ ꯃꯆꯤ ꯃꯔꯨꯝ ꯑꯃꯗ ꯂꯩꯁꯤꯟꯗꯨꯅ ꯂꯣꯟꯅ ꯌꯦꯡꯕ ꯍꯧꯔꯛꯏ꯫ ꯃꯥꯒꯤ ꯃꯆꯥ ꯁꯥꯗꯨꯅ ꯆꯦꯟꯈꯤꯕ ꯊꯋꯥꯏꯗꯨꯅ ꯆꯦꯡꯃꯥꯡ ꯃꯥꯡꯈꯤꯕꯗꯨꯗ ꯊꯝꯕꯥꯜ ꯃꯆꯥꯕꯨ ꯀꯧꯔꯛꯄꯅꯤ꯫ "ꯀꯗꯥꯏꯗꯅꯣ ꯅꯈꯣꯏꯅ ꯆꯦꯜꯂꯤꯕ? ꯏꯃꯥ ꯂꯥꯛꯂꯦ꯫ ꯑꯩꯕꯨ ꯎꯔꯒ ꯅꯈꯣꯏꯅ ꯆꯦꯜꯂꯤꯕ ꯀꯔꯤꯒꯤꯅꯣ?" ꯃꯐꯝ ꯑꯗꯨꯗ ꯉꯁꯥꯏꯗꯒꯤ ꯂꯦꯞꯇꯨꯅ ꯂꯩꯔꯤꯕ ꯊꯧꯅꯥ ꯍꯔꯥꯎꯅ ꯊꯝꯕꯥꯜꯒꯤ ꯃꯅꯥꯛꯇ ꯆꯪꯉꯛꯏ꯫ ꯁꯣꯔ ꯐꯨꯏꯅ ꯍꯣꯜꯂꯤꯕ ꯊꯝꯕꯥꯜꯒꯤ ꯁꯛꯇꯝꯕꯨ ꯎꯔꯒ ꯃꯃꯣꯟ ꯅꯣꯛꯅ ꯅꯛꯅ ꯂꯦꯞꯂꯤ꯫ ꯑꯗꯨꯕꯨ ꯊꯝꯕꯥꯜꯗꯤ ꯊꯧꯅꯥ ꯎꯔꯕꯁꯨ ꯎꯗꯕꯒꯨꯝ ꯑꯉꯥꯎꯕꯤ ꯑꯃꯒꯨꯝ ꯃꯆꯥꯕꯨ ꯀꯣꯏꯌꯦꯡ ꯌꯦꯡꯂꯤ꯫ ꯃꯇꯧꯗꯨꯗ ꯊꯧꯅꯥ ꯊꯝꯕꯥꯜꯒꯤ ꯃꯥꯏꯊꯣꯡꯗ ꯇꯥꯔꯛꯂꯤꯕ ꯁꯝꯂꯥꯡꯗꯨꯕꯨ ꯃꯈꯨꯠꯅ ꯍꯥꯏꯗꯣꯛꯇꯨꯅ ꯃꯥꯒꯤ ꯃꯃꯥꯏꯗ ꯇꯞꯅ ꯅꯥꯟꯊꯕꯤꯔꯒ ꯋꯥ ꯃꯈꯥ ꯇꯥꯔꯛꯏ꯫ ꯊꯧꯅꯥꯅ, "ꯊꯝꯕꯥꯜ, ꯅꯪꯕꯨ ꯅꯆꯥ ꯎꯅꯤꯡꯕ꯭ꯔꯣ?" ꯊꯝꯕꯥꯜꯅ, "ꯑꯩꯒꯤ ꯏꯆꯥ ꯀꯗꯥꯏꯗ ꯂꯩ? ꯑꯩꯉꯣꯟꯗ ꯇꯥꯛꯎ꯫ ꯀꯗꯥꯏꯗꯅꯣ ꯃꯈꯣꯏꯅ ꯆꯠꯂꯤꯕ? ꯃꯃꯥ ꯑꯩꯕꯨ ꯎꯔꯒ ꯀꯔꯤꯒꯤ ꯆꯦꯜꯂꯤꯕꯅꯣ?" ꯊꯝꯕꯥꯜꯒꯤ ꯑꯗꯨꯒꯨꯝꯂꯕ ꯆꯣꯏꯔꯣꯜꯒꯨꯝꯂꯕ ꯃꯇꯧꯗꯨꯗ ꯃꯍꯥꯛ ꯃꯁꯥꯅ ꯃꯁꯥꯕꯨ ꯒ꯭ꯌꯥꯟ ꯇꯥꯖꯗ꯭ꯔꯤ ꯍꯥꯏꯕ ꯈꯪꯂꯗꯨꯅ ꯊꯧꯅꯥ ꯍꯔꯥꯎꯕꯒꯤ ꯉꯝꯈꯩ ꯂꯩꯇ꯭ꯔꯤ꯫ ꯃꯥꯒꯤ ꯂꯝ ꯍꯦꯟꯕ ꯃꯈꯨꯠꯇꯨꯅ ꯊꯝꯕꯥꯜꯒꯤ ꯃꯁꯥ ꯄꯨꯝꯕ ꯈꯪꯆꯤꯡ ꯆꯤꯡꯁꯤꯟꯗꯨꯅ ꯇꯞꯅ ꯋꯥ ꯃꯈꯥ ꯇꯥꯔꯛꯏ꯫ ꯊꯧꯅꯥꯅ, "ꯅꯪꯒꯤ ꯅꯆꯥꯗꯨ ꯎꯅꯤꯡꯂꯕꯗꯤ ꯑꯩꯒ ꯄꯨꯟꯅ ꯌꯨꯝꯁꯤꯗ ꯆꯪꯂꯁꯤ꯫ ꯅꯪꯒꯤ ꯅꯆꯥ ꯑꯅꯤꯗꯣ ꯃꯅꯨꯡꯗ ꯂꯩꯕꯅꯤ꯫ ꯂꯥꯛꯑꯣ, ꯆꯪꯉꯁꯤ꯫" ꯁꯤ ꯍꯥꯏꯗꯨꯅ ꯊꯝꯕꯥꯜꯕꯨ ꯌꯨꯝꯗꯨꯗ ꯄꯨꯁꯤꯟꯅꯕ ꯍꯣꯠꯅꯔꯛꯏ꯫ ꯃꯇꯝꯗꯨꯗ ꯂꯣꯠꯅ ꯌꯦꯡꯂꯝꯕ ꯀꯤꯌꯥꯝꯕꯗꯣ ꯃꯇꯧꯗꯨ ꯌꯦꯡꯕ ꯉꯝꯗ꯭ꯔꯗꯨꯅ ꯌꯥꯝꯅ ꯁꯥꯎꯅ ꯃꯐꯝꯗꯨꯗꯒꯤ ꯆꯦꯟꯊꯣꯔꯛꯂꯒ ꯇꯨꯡꯂꯣꯝꯗꯒꯤ ꯊꯧꯅꯥꯕꯨ ꯈꯣꯡꯄꯥꯛꯅ ꯀꯥꯎꯊꯔꯛꯏ꯫ ꯀꯤꯌꯥꯝꯕꯅ, "ꯀꯝꯗꯧꯏ? ꯃꯤꯅꯥꯏ ꯃꯆꯥ, ꯆꯨꯝꯅ ꯌꯦꯡꯕ ꯍꯩꯇꯕ ꯅꯃꯤꯠ ꯑꯅꯤꯗꯣ ꯍꯧꯖꯤꯛꯇꯤ ꯀꯣꯊꯣꯛꯄ ꯑꯩ ꯂꯥꯛꯂꯦ꯫ ꯋꯥꯔꯛꯄꯤꯅꯕ ꯂꯩꯇ꯭ꯔꯕ ꯅꯈꯨꯠ ꯑꯅꯤꯗꯨꯁꯨ ꯑꯩꯅ ꯊꯨꯗꯦꯛꯄ ꯇꯥꯔꯦꯗꯅ꯫" ꯁꯤ ꯍꯥꯏꯔꯒ ꯃꯥꯒꯤ ꯆꯥꯎꯔꯕ ꯄꯥꯝꯕꯣꯝꯗꯨꯅ ꯊꯧꯅꯥꯕꯨ ꯉꯥꯛꯈꯤ ꯆꯞꯈꯤꯔꯝꯃꯤ꯫ ꯀꯤꯌꯥꯝꯕꯗꯣ ꯑꯁꯨꯛꯀꯤ ꯃꯇꯤꯛ ꯃꯄꯥꯡꯒꯜꯁꯨ ꯀꯜꯂꯤ꯫ ꯃꯥꯅ ꯀꯟꯅ ꯆꯞꯈꯤꯕꯗ ꯑꯃꯗꯨꯗꯤ ꯃꯆꯤ ꯐꯥꯎꯕ ꯂꯦꯡꯕ ꯉꯝꯗꯦ꯫ ꯅꯨꯄꯤ ꯑꯉꯥꯡꯗ ꯀꯥꯔꯟ ꯇꯥꯕ ꯌꯥꯗꯕ ꯀꯤꯌꯥꯝꯕꯅꯤ꯫ ꯃꯥꯒꯤ ꯃꯤꯠꯐꯨꯗ ꯁꯤꯅꯤ ꯅꯥꯅꯤ ꯈꯪꯗꯕ ꯃꯤꯍꯨꯜ ꯑꯃꯁꯨ ꯂꯩꯕꯅꯤ꯫ ꯊꯧꯅꯥꯗꯣ ꯁꯣꯔ ꯍꯣꯟꯕ ꯐꯥꯎꯕ ꯉꯝꯗ ꯃꯈꯣꯡꯗꯨ ꯐꯤꯗ꯭ꯔꯤꯡ ꯐꯤꯗ꯭ꯔꯤꯡ ꯆꯣꯡꯂꯛꯄ ꯃꯇꯧꯗꯨ ꯎꯕꯗ ꯃꯍꯥꯛꯄꯨ ꯂꯥꯛꯇꯨꯅ ꯏꯟꯊꯣꯔꯛꯏ꯫ ꯊꯧꯅꯥꯗꯣ ꯉꯥꯏꯍꯥꯛꯇꯤ ꯁꯣꯔ ꯇꯞꯅ ꯍꯣꯜꯂꯤ꯫ ꯀꯤꯌꯥꯝꯕ ꯌꯥꯝꯅ ꯁꯥꯎꯅ ꯃꯇꯤꯟ ꯀꯥꯗꯨ ꯁꯤꯠꯆꯤꯜꯂꯒ ꯊꯝꯕꯥꯜꯗ ꯑꯃꯨꯛ ꯌꯦꯡꯉꯛꯏ꯫ "ꯏꯇꯩꯃ, ꯌꯨꯝꯗ ꯆꯠꯂꯁꯤ꯫ ꯃꯐꯝꯁꯤꯗ ꯀꯨꯏꯅ ꯂꯩꯊꯕ ꯆꯨꯝꯗꯦ꯫ ꯅꯅꯥꯎ ꯂꯩꯔꯤ, ꯀꯔꯤꯁꯨ ꯀꯤꯕꯤꯅꯨ꯫ ꯑꯩ ꯂꯩꯔꯤꯉꯩꯗ ꯏꯇꯩꯃꯒꯤ ꯃꯇꯨ ꯅꯥꯝꯃ ꯁꯣꯛꯄ ꯀꯅꯥꯒꯤꯁꯨ ꯃꯇꯤꯛ ꯅꯠꯇꯦ꯫" ꯁꯤ ꯍꯥꯏꯗꯨꯅ ꯊꯝꯕꯥꯜꯕꯨ ꯄꯨꯗꯨꯅ ꯆꯠꯀꯦ ꯇꯧꯔꯛꯄꯗ ꯊꯧꯅꯥꯗꯣ ꯃꯥꯒꯤ ꯃꯈꯨꯠꯇ ꯂꯩꯋꯥ ꯁꯣꯟꯗꯨꯅ ꯃꯥꯒꯤ ꯁꯔꯨ ꯃꯀꯣꯛꯇꯨ ꯀꯥꯎꯊꯣꯔꯛꯏ꯫ ꯃꯇꯝꯗꯨꯗ ꯁꯔꯨ ꯃꯀꯣꯛꯇꯨꯁꯨ ꯑꯍꯧꯕ ꯈꯣꯟꯖꯦꯜꯗ ꯂꯥꯎ ꯈꯣꯡꯗꯨꯅ ꯃꯩꯈꯨ ꯃꯅꯤꯜ ꯑꯣꯏꯅ ꯃꯐꯝ ꯑꯗꯨ ꯑꯀꯤꯕꯒꯤ ꯃꯁꯛ ꯑꯣꯏꯔꯛꯂꯤ꯫ ꯑꯇꯤꯌꯥꯗ ꯊꯣꯛꯂꯝꯕ ꯊꯥꯖ ꯃꯍꯥꯛꯁꯨ ꯂꯩꯆꯤꯜꯅ ꯈꯨꯝꯖꯤꯟꯈ꯭ꯔꯦ꯫ ꯍꯨꯏꯁꯤꯡꯅ ꯂꯥꯛꯅ ꯂꯥꯛꯅ ꯈꯣꯡꯂꯤ꯫ ꯊꯝꯕꯥꯜ ꯑꯃꯗꯤ ꯀꯤꯌꯥꯝꯕ ꯑꯅꯤꯒꯤ ꯃꯅꯥꯛ ꯅꯛꯅ ꯅꯨꯡꯁꯤꯠ ꯑꯃꯅ ꯀꯣꯏꯅ ꯂꯩꯁꯤꯟꯗꯨꯅ ꯄꯥꯏꯕ ꯍꯧꯔꯛꯏ꯫ ꯃꯈꯣꯏꯒꯤ ꯃꯅꯥꯛ ꯂꯩꯃꯥꯏꯗꯨꯗ ꯑꯀꯛꯄ ꯃꯀꯣꯛ ꯀꯌꯥꯅ ꯇꯥꯗꯨꯅ ꯂꯩꯔꯤ꯫ ꯃꯃꯤꯠ ꯏꯔꯥꯎ ꯂꯥꯎꯅ ꯃꯈꯣꯏꯕꯨ ꯌꯦꯡꯂꯒ ꯂꯥꯎ ꯈꯣꯡꯗꯨꯅ ꯅꯣꯛꯄ ꯀꯞꯄ ꯇꯧꯗꯨꯅ ꯂꯩ꯫ ꯃꯇꯧꯗꯨ ꯎꯕꯗ ꯊꯝꯕꯥꯜꯗꯤ ꯒ꯭ꯌꯥꯟ ꯃꯥꯡꯗꯨꯅ ꯂꯩꯃꯥꯏꯗ ꯍꯥꯏꯊꯈ꯭ꯔꯦ꯫ ꯀꯤꯌꯥꯝꯕ ꯇꯧꯐꯝ ꯈꯪꯗ ꯊꯝꯕꯥꯜꯕꯨ ꯍꯨꯒꯠꯀꯦ ꯍꯦꯛ ꯇꯧꯔꯛꯄꯗ ꯑꯀꯤꯕꯒꯤ ꯃꯁꯛ ꯑꯣꯏꯔꯕ ꯃꯀꯣꯛꯇꯨꯅ ꯑꯁꯨꯝꯅ ꯍꯥꯏꯔꯛꯏ, "ꯉꯁꯤꯗꯤ ꯅꯪꯒꯤ ꯆꯦꯡ ꯂꯣꯏꯔꯕꯅꯤ꯫ ꯊꯋꯥꯏꯁꯤꯒꯤ ꯀꯥꯏꯗꯣꯡꯐꯝ ꯑꯣꯏꯔꯝꯕ ꯅꯪꯕꯨ ꯑꯩꯅ ꯄꯨꯗꯨꯅ ꯉꯁꯤꯒꯤ ꯅꯨꯃꯤꯠꯁꯤꯗ ꯆꯠꯂꯅꯤ꯫" ꯁꯤ ꯍꯥꯏꯔꯒ ꯁꯔꯨ ꯃꯀꯣꯛꯇꯨ ꯃꯥꯒꯤ ꯃꯃꯥꯏ ꯇꯝꯅ ꯄꯥꯏꯁꯤꯜꯂꯛꯏ꯫ ꯀꯤꯌꯥꯝꯕꯗꯣ ꯍꯧꯖꯤꯛꯇꯤ ꯃꯇꯥꯡ ꯆꯥꯔꯦ ꯈꯟ ꯂꯧꯁꯤꯡ ꯑꯃ ꯂꯥꯛꯂꯦ꯫ ꯑꯗꯨꯒ ꯋꯥ ꯃꯈꯥ ꯇꯥꯔꯛꯏ, "ꯑꯩꯕꯨ ꯍꯥꯠꯄꯤꯒꯅꯨ꯫ ꯍꯦ ꯊꯋꯥꯏ, ꯅꯪꯒꯤ ꯅꯐꯝꯗ ꯃꯃꯜ ꯌꯥꯝꯂꯕ ꯄꯣꯠꯁꯛ ꯑꯃ ꯑꯩꯅ ꯄꯤꯔꯒꯦ꯫ ꯄꯣꯠꯁꯛꯁꯤ ꯀꯅꯥ ꯈꯪꯗ ꯃꯇꯝ ꯀꯨꯏꯅ ꯊꯝꯂꯛꯄ ꯑꯣꯏꯕꯅ ꯀꯔꯤꯅꯣ ꯍꯥꯏꯕꯗꯣ ꯅꯪꯁꯨ ꯃꯨꯟꯅ ꯌꯦꯡꯂꯒ ꯈꯪꯒꯅꯤ꯫" ꯊꯋꯥꯏꯗꯨꯁꯨ ꯌꯥꯝꯅ ꯈꯧꯔꯥꯡꯅ ꯄꯣꯠꯁꯛ ꯑꯗꯨꯕꯨ ꯀꯔꯤꯅꯣ ꯈꯟ ꯌꯦꯡꯅꯕ ꯇꯧꯔꯛꯏ꯫ ꯃꯇꯝꯗꯨꯗ ꯀꯤꯌꯥꯝꯕꯅ ꯄꯨꯔꯛꯂꯤꯕ ꯑꯃꯨꯕ ꯃꯆꯨꯒꯤ ꯐꯤꯅ ꯌꯣꯝꯈꯤꯕ ꯃꯤꯡꯁꯦꯜꯗꯨ ꯂꯧꯊꯣꯔꯛꯂꯒ ꯁꯔꯨ ꯃꯀꯣꯛ ꯑꯗꯨꯒꯤ ꯃꯃꯥꯡꯗ ꯁꯠ ꯊꯝꯃꯤ꯫ ꯍꯧꯖꯤꯛꯇꯤ ꯃꯤꯡꯁꯦꯜꯗꯨꯗ ꯊꯋꯥꯏ ꯑꯗꯨꯒꯤ ꯃꯃꯤ ꯇꯥꯈ꯭ꯔꯕꯗ ꯃꯩꯈꯨ ꯃꯅꯤꯜ ꯀꯌꯥ ꯂꯦꯞꯄ ꯂꯩꯇꯅ ꯃꯤꯡꯁꯦꯜꯗꯨꯒꯤ ꯃꯅꯨꯡꯗ ꯇꯞꯅ ꯇꯞꯅ ꯆꯪꯁꯤꯟꯕ ꯍꯧꯈ꯭ꯔꯦ꯫ ꯁꯔꯨ ꯃꯀꯣꯛꯇꯨꯁꯨ ꯂꯥꯎ ꯈꯣꯡꯗꯨꯅ ꯑꯁꯨꯝ ꯆꯪꯈ꯭ꯔꯦ꯫ ꯄꯨꯝꯅꯃꯛꯇꯨ ꯂꯣꯏꯔꯕꯗ ꯀꯤꯌꯥꯝꯕ ꯃꯤꯡꯁꯦꯜꯗꯨꯕꯨ ꯍꯥꯟꯅꯒꯤ ꯃꯑꯣꯡꯗ ꯐꯤ ꯑꯃꯨꯕ ꯑꯃꯅ ꯆꯦꯠꯅ ꯌꯣꯝꯁꯤꯜꯂꯤ꯫ ꯑꯗꯨꯕꯨ ꯇꯨꯡꯂꯣꯝꯗꯒꯤ ꯊꯧꯅꯥ ꯂꯥꯛꯇꯨꯅ ꯃꯥꯒꯤ ꯃꯤꯡꯁꯦꯜ ꯑꯗꯨꯕꯨ ꯃꯨꯟꯅꯕ ꯇꯧꯔꯛꯏ꯫ ꯊꯧꯅꯥꯅ, "ꯍꯣꯏ ꯀꯤꯌꯥꯝꯕ, ꯊꯝꯕꯥꯜꯁꯤ ꯅꯪ ꯂꯧꯖꯔꯣ, ꯅꯪꯅ ꯄꯨꯅꯤꯡꯕ ꯃꯐꯝꯗ ꯄꯨꯔꯣ꯫ ꯍꯥꯠꯇꯣꯛꯀꯦꯔꯥ, ꯂꯧꯁꯤꯟꯒꯦꯔꯥ, ꯅꯪꯒꯤ ꯑꯄꯥꯝꯕꯗ ꯇꯧꯔꯣ, ꯃꯗꯨꯗ ꯑꯩ ꯀꯔꯤꯁꯨ ꯍꯥꯏꯔꯣꯏ꯫ ꯑꯗꯨꯕꯨ ꯃꯤꯡꯁꯦꯜ ꯑꯁꯤꯗꯤ ꯑꯩꯉꯣꯟꯗ ꯄꯤꯗꯕ ꯌꯥꯔꯣꯏ꯫ ꯊꯝꯕꯥꯜꯁꯤ ꯃꯁꯛ ꯌꯥꯝꯅ ꯐꯖꯕꯅꯤ, ꯃꯄꯨꯔꯣꯏꯕꯁꯨ ꯂꯩꯇ꯭ꯔꯦ꯫ ꯑꯗꯨ ꯃꯥꯒ ꯄꯨꯟꯅ ꯑꯍꯤꯡ ꯑꯁꯤꯃ ꯅꯈꯣꯏ ꯑꯅꯤ ꯑꯩꯒꯤ ꯌꯨꯝꯁꯤꯗ ꯂꯩꯔꯣ꯫ ꯍꯣꯔꯦꯟ ꯅꯣꯡꯉꯥꯟꯗ꯭ꯔꯤꯉꯩ ꯊꯦꯝ ꯅꯧꯗꯨꯅ ꯑꯃꯨꯛ ꯊꯥꯗꯣꯛꯄꯤꯈ꯭ꯔꯒ ꯂꯣꯏꯔꯦ꯫" ꯋꯥꯍꯩꯗꯨ ꯇꯥꯕꯗ ꯇꯨꯃꯤꯟ ꯂꯩꯔꯨꯔꯕ ꯃꯥꯒꯤ ꯃꯤꯍꯨꯜꯗꯨ ꯑꯃꯨꯛ ꯀꯪꯂꯛꯂꯦ꯫ ꯃꯥꯒꯤ ꯈ꯭ꯋꯥꯏꯗꯒꯤ ꯁꯥꯎꯅꯤꯡꯕꯁꯤ ꯅꯨꯄꯤꯗ ꯃꯤꯠꯌꯦꯡ ꯂꯥꯟꯅ ꯊꯝꯕ, ꯄꯥꯡꯒꯜ ꯁꯣꯟꯕꯤꯅꯤ ꯈꯟꯗꯨꯅ ꯃꯈꯣꯏꯕꯨ ꯅꯝꯖꯥ ꯅꯝꯊꯦꯛ ꯄꯤꯕꯒꯤ ꯋꯥꯈꯜꯁꯤ ꯀꯤꯌꯥꯝꯕ ꯃꯍꯥꯛꯀꯤ ꯃꯐꯝꯗꯗꯤ ꯏꯁꯤꯡꯒ ꯊꯥꯎꯒ ꯇꯤꯟꯅꯕ ꯌꯥꯗꯕꯗꯨ ꯃꯉꯥꯏꯔꯦ꯫ ꯀꯤꯌꯥꯝ ꯊꯧꯅꯥꯗ ꯌꯥꯝꯅ ꯃꯨꯟꯅ ꯌꯦꯡꯂꯒ ꯋꯥ ꯃꯈꯥ ꯇꯥꯔꯛꯏ꯫ ꯀꯤꯌꯥꯝꯕꯅ, "ꯅꯁꯥꯅ ꯁꯤꯖꯔꯒꯦ ꯅꯔꯥꯜ ꯌꯥꯖꯔꯕꯅꯤꯅ ꯂꯥꯛꯂꯣ꯫ ꯀꯔꯤ ꯋꯥꯈꯜ ꯅꯪꯅ ꯈꯜꯂꯤꯕꯁꯤ? ꯑꯃꯥꯏꯕ ꯑꯃ ꯑꯣꯏꯔꯒ ꯑꯗꯨꯛ ꯃꯣꯠꯄ ꯋꯥꯈꯜ ꯈꯜꯂꯤꯕ ꯀꯔꯤꯒꯤꯅꯣ? ꯅꯨꯄꯤꯁꯤꯡꯕꯨ ꯅꯪꯒꯤ ꯍꯦꯛ ꯄꯣꯛꯃꯤꯟꯅꯕ ꯅꯆꯦ ꯅꯆꯜꯒꯨꯝ ꯈꯟꯕ ꯉꯝꯗꯕ ꯅꯪꯗꯤ ꯃꯐꯝꯁꯤꯗ ꯂꯩꯕ ꯌꯥꯔꯣꯏ꯫ ꯍꯧꯖꯤꯛꯇꯤ ꯑꯩꯅ ꯅꯪꯕꯨ ꯂꯥꯏꯔꯩꯕꯥꯛꯇ ꯊꯥꯕꯤꯔꯒꯦ꯫" ꯁꯤ ꯍꯥꯏꯔꯝꯂꯒ ꯀꯤꯌꯥꯝꯕ ꯌꯥꯝꯅ ꯁꯥꯎꯅ ꯊꯧꯅꯥꯒꯤ ꯃꯁꯝꯗꯨ ꯄꯥꯏꯔꯒ ꯂꯥꯛꯇꯨꯅ ꯆꯤꯡꯂꯒ ꯄꯨꯏ꯫ ꯑꯗꯨꯒ ꯃꯃꯥꯏ ꯃꯃꯤꯠ ꯃꯐꯝ ꯃꯔꯥꯡꯒ ꯈꯪꯗꯦ ꯐꯨꯕ ꯌꯥꯕ ꯃꯈꯩ ꯐꯨꯕ ꯍꯧꯔꯛꯏ꯫ ꯏꯍꯤꯡ ꯅꯥꯍꯤꯡ ꯁꯥꯔꯕ ꯊꯧꯅꯥꯒꯤ ꯃꯁꯥꯗꯨ ꯑꯃꯨꯛ ꯃꯈꯣꯡ ꯃꯈꯨꯠ ꯆꯦꯠꯅ ꯎꯈꯣꯡ ꯑꯃꯗ ꯄꯨꯜꯂꯒ ꯊꯝꯈ꯭ꯔꯦ꯫ ꯑꯗꯨꯒ ꯒ꯭ꯌꯥꯟ ꯃꯥꯡꯗꯨꯅ ꯇꯥꯔꯤꯕ ꯊꯝꯕꯥꯜꯕꯨ ꯐꯩꯅ ꯄꯝꯈꯠꯇꯨꯅ ꯃꯈꯣꯡ ꯊꯥꯡꯕ ꯍꯧꯔꯛꯏ꯫ ꯊꯧꯅꯥꯗꯤ ꯃꯥꯒꯤ ꯅꯨꯄꯤꯒꯁꯨ ꯈꯥꯏꯅꯗꯨꯅ ꯂꯩꯈꯤꯕ ꯃꯔꯝꯅ ꯃꯥꯒꯤꯅꯤ ꯍꯥꯏꯕꯗ ꯀꯅꯥꯁꯨ ꯃꯐꯝꯗꯨꯗ ꯂꯩꯇ꯭ꯔꯦ꯫ ꯊꯝꯕꯥꯜꯗꯨ ꯃꯌꯨꯝ ꯌꯧꯔꯕꯗ ꯅꯤꯡꯊꯤꯖꯅ ꯄꯣꯊꯥꯔꯤ꯫ ꯊꯝꯕꯥꯜꯅ ꯒ꯭ꯌꯥꯟ ꯂꯥꯛꯄ ꯐꯥꯎꯕꯗꯤ ꯉꯥꯏꯅꯤꯡꯕꯅꯤ, ꯑꯗꯨꯕꯨ ꯅꯨꯄꯤ ꯑꯉꯥꯡꯇ ꯂꯩꯖꯕ ꯌꯨꯝ ꯑꯣꯏꯕꯅ ꯃꯤꯌꯥꯝꯅ ꯂꯥꯟꯅ ꯎꯈꯤꯅꯤ ꯈꯟꯕꯗꯒꯤ ꯃꯐꯝꯗꯨ ꯊꯥꯗꯣꯛꯇꯨꯅ ꯃꯥꯁꯨ ꯆꯠꯈ꯭ꯔꯦ꯫ ꯀꯤꯌꯥꯝꯕꯗꯨ ꯌꯨꯝ ꯌꯧꯕꯒ ꯉꯁꯥꯏꯒꯤ ꯃꯤꯡꯁꯦꯜꯗꯨ ꯁꯨꯃꯥꯡ ꯃꯇꯣꯜꯗ ꯊꯝꯂꯒ ꯉꯥ ꯐꯥꯅꯕ ꯂꯨꯡꯎꯞ ꯎꯞꯁꯜꯂꯤ꯫ ꯑꯗꯨꯒ ꯃꯥꯁꯨ ꯏꯃꯨꯡꯗ ꯆꯪꯗꯨꯅ ꯄꯣꯊꯥꯈ꯭ꯔꯦ꯫ ꯅꯣꯡꯉꯥꯜꯂꯝꯗꯥꯏ ꯃꯇꯝꯗꯨꯗ ꯊꯝꯕꯥꯜꯒꯤ ꯊꯣꯡꯒꯥꯜꯗ ꯊꯋꯥꯟꯃꯤꯆꯥꯛ ꯀꯨꯝꯂꯕ ꯁꯛꯇꯝ ꯀꯌꯥꯅ ꯀꯣꯏꯅ ꯀꯣꯏꯅ ꯄꯥꯏ꯫ ꯉꯥꯏꯍꯥꯛꯀꯤ ꯃꯇꯨꯡꯗ ꯑꯔꯪꯕ ꯊꯋꯥꯟꯃꯤꯆꯥꯛ ꯀꯨꯝꯂꯕ ꯁꯤꯡ ꯑꯗꯨꯗꯒꯤ ꯈꯣꯌꯨꯝ ꯂꯥꯏꯁꯤꯡꯒꯤ ꯁꯛꯇꯝ ꯑꯣꯟꯗꯨꯅ ꯂꯦꯞꯂꯔꯦ꯫ ꯈꯨꯠꯁꯥ ꯍꯩꯅ ꯂꯥꯏꯅꯤꯡꯊꯧ ꯄꯤꯁꯥꯇꯥꯎꯅ ꯁꯥꯕ ꯁꯅꯥꯒꯤ ꯗꯣꯂꯥꯏꯗꯨꯗꯒꯤ ꯊꯥꯗꯣꯏ ꯑꯃꯗꯤ ꯊꯣꯏꯕ ꯃꯈꯣꯏ ꯑꯅꯤꯒꯤ ꯃꯤꯔꯦꯜꯗꯨ ꯀꯨꯝꯊꯔꯛꯂꯤ꯫ ꯈꯣꯌꯨꯝ ꯂꯥꯏꯁꯤꯡ ꯑꯗꯨꯁꯨ ꯃꯣꯃꯣꯟ ꯅꯣꯛꯅ ꯁꯨꯝꯅ ꯍꯥꯏꯔꯛꯏ꯫ ꯂꯥꯏꯌꯥꯝ ꯑꯗꯨꯅ, "ꯂꯥꯏꯅꯤꯡꯊꯧ ꯃꯍꯥꯛꯀꯤ ꯁꯣꯏꯐꯗ꯭ꯔꯕ ꯅꯌꯥ ꯊꯪꯅ ꯑꯩꯈꯣꯏꯅ ꯅꯈꯣꯏꯒꯤ ꯃꯤꯔꯦꯜꯕꯨ ꯈꯔꯥꯏ ꯊꯣꯡꯒꯥꯜꯁꯤꯗ ꯄꯨꯔꯛꯂꯕꯅꯤ꯫ ꯑꯦ ꯌꯥꯏꯁꯦꯟꯕꯤꯒꯤ ꯃꯆꯥ, ꯍꯧꯖꯤꯛꯇꯤ ꯃꯣꯡꯕ ꯏꯔꯥꯟ ꯌꯥꯏꯗ ꯑꯃꯨꯛ ꯇꯨꯝꯈꯣꯜ ꯇꯥꯜꯂꯔꯣ꯫ ꯅꯈꯣꯏꯕꯨ ꯄꯣꯛꯄꯤ ꯄꯂꯦꯝ ꯅꯃꯥ ꯑꯗꯨꯗꯤ ꯇꯁꯦꯡꯅ ꯌꯥꯏꯁꯦꯟꯕꯤꯅꯤ꯫ ꯊꯝꯕꯥꯜꯒꯤ ꯌꯨꯝꯗꯨꯗ ꯃꯇꯝ ꯀꯨꯏꯅ ꯂꯨꯕꯥꯛꯅꯨꯡꯗ ꯂꯩꯔꯨꯔꯕ ꯃꯅꯤ ꯌꯥꯏꯗꯨ ꯍꯧꯖꯤꯛꯇꯤ ꯏꯃꯣꯏꯅꯨ ꯏꯃꯥꯒꯤ ꯁꯛꯇꯝꯕꯨ ꯂꯧꯔꯒ ꯈꯔꯥꯏ ꯊꯣꯡꯒꯥꯜꯗ ꯊꯣꯔꯛꯂꯤ꯫ ꯑꯗꯨꯒ ꯃꯣꯃꯣꯟ ꯅꯣꯛꯅ ꯌꯦꯡꯉꯛꯏ꯫ ꯊꯥꯗꯣꯏ ꯑꯃꯗꯤ ꯊꯣꯏꯕꯒꯤ ꯃꯤꯔꯦꯜꯕꯨ ꯃꯈꯨꯠ ꯅꯥꯝꯃ ꯅꯥꯝꯃ ꯁꯝꯗꯨꯅ ꯌꯨꯝꯗꯨꯒꯤ ꯃꯅꯨꯡꯗ ꯄꯨꯁꯤꯟꯗꯨꯅ ꯃꯈꯣꯏꯒꯤ ꯁꯥꯃ ꯍꯛꯆꯥꯡꯗ ꯆꯪꯍꯟꯈ꯭ꯔꯦ꯫ ꯃꯊꯪꯒꯤ ꯅꯨꯃꯤꯠꯅꯤ꯫ ꯀꯤꯌꯥꯝꯕ ꯉꯔꯥꯡꯒꯤ ꯃꯤꯡꯁꯦꯜꯗꯨꯕꯨ ꯄꯨꯗꯨꯅ ꯍꯥꯏꯅꯈꯤꯕ ꯃꯐꯝ ꯍꯥꯎꯕꯤꯁꯤꯡꯒꯤ ꯆꯤꯡꯈꯣꯡ ꯇꯝꯅ ꯂꯥꯛꯂꯤ꯫ ꯊꯣꯃꯥꯜꯒꯤ ꯃꯃꯥꯅ ꯍꯥꯏꯔꯛꯄꯒꯤ ꯃꯇꯨꯡ ꯏꯟꯅ ꯃꯤꯡꯁꯦꯜꯗꯨꯕꯨ ꯆꯤꯡꯈꯣꯡꯗ ꯐꯨꯝꯂꯦ꯫ ꯃꯇꯝꯗꯨꯗ ꯑꯃꯨꯕ ꯅꯣꯡꯒꯤ ꯃꯄꯩ ꯀꯌꯥꯅ ꯑꯇꯤꯌꯥ ꯄꯨꯝꯕ ꯀꯨꯞꯁꯤꯟꯗꯨꯅ ꯑꯈꯞ ꯑꯔꯥꯎꯒ ꯂꯣꯏꯅꯗꯨꯅ ꯆꯨꯕ ꯍꯧꯔꯛꯂꯝꯃꯤ꯫ ꯀꯤꯌꯥꯝꯕꯁꯨ ꯃꯐꯝ ꯑꯗꯨꯕꯨ ꯊꯥꯗꯣꯛꯇꯨꯅ ꯃꯌꯨꯝꯗ ꯍꯜꯂꯛꯂꯝꯃꯤ꯫ ꯑꯗꯨꯕꯨ ꯏꯊꯥ ꯊꯥꯖꯗꯅ ꯌꯨꯝ ꯌꯧꯔꯛꯄꯗ ꯃꯍꯥꯛꯀꯤ ꯃꯃꯥ ꯄꯦꯅꯨꯕꯤ ꯂꯦꯞꯇꯨꯅ ꯂꯩꯔꯝꯕꯗꯨ ꯎꯕꯗ ꯀꯤꯌꯥꯝꯕ ꯌꯥꯝꯅ ꯍꯔꯥꯎꯖꯈꯤ꯫ ꯀꯤꯌꯥꯝꯕꯅ, "ꯏꯃꯥ, ꯕꯥꯕꯥ, ꯅꯆꯥꯕꯨ ꯀꯔꯤꯒꯤ ꯍꯨꯟꯗꯣꯛꯇꯨꯅ ꯆꯠꯂꯤꯕꯅꯣ? ꯑꯩꯕꯨ ꯅꯨꯡꯁꯤꯗ꯭ꯔꯕ꯭ꯔꯥ?" ꯄꯥꯎꯈꯨꯝ ꯄꯤꯐꯝ ꯈꯪꯗ꯭ꯔꯕ ꯋꯥꯍꯪꯗꯨꯗ ꯃꯃꯥ ꯃꯄꯥ ꯑꯣꯏꯕ ꯑꯅꯤꯗꯨꯗꯤ ꯊꯃꯣꯏ ꯄꯦꯟꯅ ꯀꯞꯂꯤ꯫ ꯇꯣꯃꯥꯜꯅ ꯃꯈꯣꯏꯒꯤ ꯍꯧꯈ꯭ꯔꯕ ꯃꯔꯤ ꯃꯈꯣꯡ ꯁꯝꯅꯗ꯭ꯔꯕ ꯋꯥꯔꯤ ꯀꯌꯥ ꯑꯗꯨ ꯇꯞꯅ ꯇꯞꯅ ꯃꯆꯥ ꯈꯥꯏꯅ ꯂꯤꯗꯨꯅ ꯒ꯭ꯌꯥꯟ ꯇꯥꯍꯜꯂꯤ꯫ ꯍꯧꯖꯤꯛꯇꯤ ꯄꯨꯝꯅꯃꯛ ꯊꯧꯅꯥꯒꯤ ꯊꯧꯔꯥꯡꯅꯤ ꯍꯥꯏꯕ ꯈꯪꯂꯤ꯫ ꯈꯣꯃꯩ ꯑꯃꯗꯤ ꯄꯦꯅꯨꯕꯤꯁꯨ ꯇꯣꯃꯥꯜꯅ ꯊꯤꯗꯨꯅ ꯌꯨꯝꯗ ꯄꯨꯕꯤꯔꯛꯈꯤꯕꯅꯤ꯫ ꯑꯀꯤꯕ ꯑꯃꯠꯇ ꯂꯩꯇ꯭ꯔꯕꯗ ꯃꯍꯧꯁꯥꯒꯨꯝ ꯅꯨꯡꯉꯥꯏꯕ ꯄꯨꯟꯁꯤꯗꯨꯗ ꯍꯟꯖꯤꯟꯕ ꯍꯧꯔꯛꯂꯤ꯫ ꯁꯣꯝꯗꯁꯨ ꯅꯣꯡꯅ ꯃꯄꯨꯡ ꯐꯥꯅ ꯉꯥꯜꯂꯕꯗ ꯊꯝꯕꯥꯜꯗꯣ ꯃꯃꯤꯠ ꯇꯞꯅ ꯇꯞꯅ ꯄꯥꯡꯊꯣꯔꯛꯏ꯫ ꯃꯇꯝꯗꯨꯗ ꯃꯥꯒꯤ ꯃꯆꯥ ꯑꯅꯤꯅ ꯃꯅꯥꯛꯇ ꯐꯝꯗꯨꯅ ꯂꯩꯔꯝꯃꯤ꯫ ꯊꯥꯗꯣꯏꯅ, "ꯏꯃꯥ, ꯅꯣꯡ ꯉꯥꯜꯂꯦ, ꯍꯧꯒꯠꯂꯣ꯫ ꯉꯁꯤꯗꯤ ꯌꯥꯍꯧꯕ ꯑꯩꯈꯣꯏꯅ ꯍꯥꯜꯂꯦ꯫ ꯊꯦꯡꯅ ꯍꯧꯒꯠꯄ ꯐꯠꯇꯦ ꯍꯥꯏꯕꯗꯥꯏꯅꯦ, ꯏꯃꯥ?" ꯃꯆꯥꯒꯤ ꯅꯨꯡꯁꯤꯕ ꯃꯇꯧꯗꯨ ꯎꯕꯗ ꯊꯝꯕꯥꯜꯗꯨ ꯊꯃꯣꯏ ꯄꯦꯟꯅ ꯅꯣꯛꯆꯔꯛꯏ꯫ ꯑꯗꯨꯒ ꯊꯪꯅꯕ ꯃꯤꯀꯨꯞꯇ ꯇꯥꯏꯕꯪ ꯁꯦꯝꯕ ꯃꯄꯨ ꯃꯥꯕꯨ ꯊꯃꯣꯏꯅꯨꯡꯗ ꯆꯦꯠꯅ ꯊꯧꯅꯤꯖꯔꯛꯏ꯫ ꯑꯁꯨꯝꯅ ꯃꯈꯣꯏ ꯃꯃꯥ ꯃꯆꯥ ꯑꯍꯨꯝꯗꯨ ꯅꯨꯡꯉꯥꯏꯅ ꯂꯩꯈꯤ꯫ ꯅꯥꯀꯜ ꯑꯃꯗꯅ ꯄꯨꯛꯆꯦꯜ ꯐꯠꯇꯕ ꯊꯧꯅꯥꯗꯨ ꯀꯅꯥꯅꯁꯨ ꯈꯪꯕꯤꯗ ꯃꯐꯝꯗꯨꯗ ꯑꯗꯨꯃꯛ ꯁꯤꯈꯤꯔꯝꯃꯤ꯫ ꯃꯥꯒꯤ ꯐꯠꯇ꯭ꯔꯕ ꯊꯋꯥꯏꯗꯨꯁꯨ ꯂꯥꯏꯔꯝꯂꯦꯟꯗ ꯇꯤꯟꯕ ꯉꯝꯗ ꯋꯥꯅ ꯃꯤꯔꯥ ꯂꯥꯝꯕꯒꯤ ꯃꯇꯧꯒꯨꯝ ꯃꯥꯒꯤ ꯏꯪꯈꯣꯜꯗꯨꯗ ꯀꯣꯏꯄꯥꯏ ꯄꯥꯏꯗꯨꯅ ꯂꯩꯈꯤꯔꯝꯃꯤ꯫ ꯇꯥꯡꯅ ꯐꯪꯕ ꯃꯤꯑꯣꯏꯕꯒꯤ ꯃꯄꯣꯛ, ꯃꯤꯌꯥꯝ ꯄꯨꯟꯕꯒꯤ ꯈꯣꯜꯂꯥꯎꯗꯤ ꯇꯥꯏꯕꯪ ꯃꯄꯨꯒꯤꯁꯨ ꯈꯣꯜꯂꯥꯎꯅꯤ꯫ ꯑꯆꯨꯝꯕ ꯍꯥꯏꯕ ꯂꯝꯕꯤ ꯑꯗꯨꯃꯈꯛ ꯅꯠꯇꯅ ꯑꯇꯩ ꯑꯇꯣꯞꯄ ꯂꯝꯕꯤ ꯆꯠꯀꯨꯝꯁꯤ꯫ ꯃꯇꯥꯡ ꯑꯁꯤꯗ ꯌꯥꯏꯁꯦꯟꯕꯤꯒꯤ ꯃꯆꯥ ꯍꯥꯏꯔꯤꯕ ꯋꯥꯔꯤ ꯑꯗꯨ ꯂꯣꯏꯁꯤꯟꯖꯔꯤ꯫ ꯑꯃꯨꯛꯀ ꯍꯟꯅ ꯕꯤꯀꯥꯁ ꯆꯦꯟꯕꯦꯁꯅ ꯏꯀꯣꯛ ꯅꯣꯟꯅ ꯈꯨꯔꯨꯝꯖꯔꯤ꯫